أعوذ بالله من الشيطان الرجيم. بسم الله الرحمن الرحيم. ألم تر كيف فعل ربك بأصحاب الفيل؟ ألم يجعل كيدهم في تضليل؟ وأرسل عليهم طيرا أبابيل ترميهم بحجارة من سجيل فجعلهم كعصف مأكول. ꯁꯨꯔꯥꯇꯨꯜ ꯐꯤꯜ꯫ ꯍꯤꯖꯔꯠꯀꯤ ꯃꯃꯥꯡꯗ ꯊꯥꯈꯤꯕꯅꯤ꯫ ꯑꯁꯤ ꯑꯥꯌꯥꯠ 5ꯅꯤ, ꯔꯨꯀꯨ 1ꯅꯤ꯫ ꯕꯤꯁꯃꯤꯜꯂꯥꯍꯤꯔ ꯔꯍꯃꯥꯅꯤꯔ ꯔꯍꯤꯝ꯫ ꯍꯧꯖꯔꯤ ꯑꯜꯂꯥꯍꯒꯤ ꯃꯤꯡꯂꯦꯟꯒ ꯂꯣꯏꯅꯅ, ꯑꯗꯨꯒꯨꯝꯕ ꯑꯜꯂꯥꯍ ꯑꯗꯨꯗꯤ ꯌꯥꯝꯅ ꯅꯨꯡꯁꯤ ꯍꯩꯕ, ꯊꯧꯖꯥꯟ ꯍꯩꯕ ꯃꯄꯨꯅꯤ꯫ ألم تر كيف فعل ربك بأصحاب الفيل؟ ꯍꯦ ꯃꯨꯍꯝꯃꯗ, ꯅꯪ ꯈꯪꯗꯕ꯭ꯔꯥ, ꯅꯪꯒꯤ ꯃꯄꯨꯅ ꯁꯥꯃꯨꯒꯤ ꯇꯦꯡꯒꯣꯟ ꯀꯥꯡꯕꯨꯁꯤꯡ ꯑꯗꯨꯗ ꯀꯔꯝꯕ ꯕꯗꯂꯥ ꯂꯧꯈꯤ? ꯍꯥꯏꯗꯤ ꯀꯔꯝꯅ ꯂꯃꯟ ꯈꯨꯝꯈꯤꯕꯒꯦ? ألم تر، ألم تر, ꯑꯦ ꯃꯨꯍꯝꯃꯗ, ꯅꯪ ꯈꯪꯗꯕ꯭ꯔꯥ, ꯎꯗꯕ꯭ꯔꯥ? كيف فعل, ꯀꯃꯥꯏꯅ ꯕꯗꯂꯥ ꯂꯧꯈꯤ, ꯀꯃꯥꯏꯅ ꯂꯃꯟ ꯈꯨꯝꯈꯤ? ربك, ꯅꯪꯒꯤ ꯃꯄꯨ ꯄꯔꯋꯔꯗꯤꯒꯥꯔꯅ, بأصحاب الفيل, ꯁꯥꯃꯨꯒꯤ ꯇꯦꯡꯒꯣꯟ ꯋꯥꯂꯥꯁꯤꯡ ꯑꯗꯨꯗ꯫ ꯁꯥꯃꯨꯒꯤ ꯇꯦꯡꯒꯣꯟ ꯋꯥꯂꯥꯁꯤꯡ ꯑꯗꯨꯕꯨ ꯀꯃꯥꯏꯅ ꯇꯧꯈꯤ, ꯃꯈꯣꯏꯉꯣꯟꯗ ꯀꯔꯤ ꯕꯗꯂꯥ ꯂꯧꯈꯤ, ꯅꯪ ꯈꯪꯗꯕ꯭ꯔꯥ? ꯁꯤꯅꯤ ꯑꯜꯂꯥꯍꯅ ꯍꯪꯉꯤꯁꯤ꯫ لم تر ꯅꯐꯤ ꯖꯤꯍꯠ ꯕꯂꯝꯅꯤ, ꯋꯥꯍꯤꯗ ꯃꯨꯖꯛꯀꯔ ꯍꯥꯖꯤꯔꯅꯤ꯫ ꯐꯇꯥꯍ ꯌꯐꯇꯍꯨꯗꯒꯤ ꯂꯥꯛꯄ ꯌꯥꯏ꯫ ꯎꯕ, ꯈꯪꯕ ꯑꯗꯨꯕꯨ ꯀꯧꯏ꯫ أصحاب مر في سورة البروج, ꯁꯨꯔꯇꯨꯜ ꯕꯨꯔꯨꯖꯗ ꯑꯁꯍꯥꯕ ꯌꯥꯎꯈ꯭ꯔꯦ꯫ ꯐꯤꯜ ꯑꯁꯤ ꯁꯥꯃꯨꯕꯨ ꯀꯧꯏ꯫ ꯃꯥꯒꯤ ꯄ꯭ꯂꯨꯔꯦꯜꯗꯤ ꯑꯐꯤꯌꯥꯟ ꯑꯃꯁꯨꯡ ꯐꯨꯌꯨꯂꯨꯟ ꯍꯥꯏꯅ ꯂꯥꯛꯀꯅꯤ꯫ تضليل ꯕꯥꯕꯤ ꯇꯐꯏꯜꯒꯤ ꯃꯁꯗꯔꯅꯤ, गलत करना, गुमराह करना, ꯂꯥꯟꯅ ꯇꯧꯕ, ꯂꯥꯟꯅ ꯊꯕꯛ ꯇꯧꯕꯗꯨꯕꯨ ꯀꯧꯏ, ꯂꯃꯨꯛꯅꯕꯗꯨꯕꯨ ꯀꯧꯏ꯫ ضل يضل ضلا وضلالا ودلالة, ꯁꯨꯃꯥꯏꯅ ꯂꯥꯛꯀꯅꯤ ꯃꯁꯗꯔ ضرب يضربꯗꯒꯤ꯫ पोशीदा होना, हलाक होना, बेकार होना, ꯑꯔꯦꯝꯕ ꯇꯥꯍꯟꯈꯤꯕ, ꯃꯥꯡꯈꯤꯕ, ꯑꯗꯨꯒꯤ ꯃꯥꯏꯅꯥꯅꯤ ꯐꯤꯜ ꯍꯥꯏꯁꯤ꯫ ألم يجعل كيدهم في تضليل، ألم يجعل, ꯀꯩꯗꯍꯨꯝ ꯐꯤ ꯇꯗꯂꯤꯟ, ꯃꯈꯣꯏꯒꯤ ꯑꯔꯣꯟꯕ ꯐꯠꯇꯕ ꯊꯧꯔꯥꯡ ꯈꯨꯗꯤꯡꯃꯛ ꯑꯔꯦꯝꯕ ꯇꯥꯍꯟꯈꯤꯗꯕ꯭ꯔꯥ? ꯑꯂꯝ ꯌꯖꯑꯜ ꯀꯩꯗꯍꯨꯝ, ꯃꯈꯣꯏꯒꯤ ꯑꯔꯣꯟꯕ ꯐꯠꯇꯕ ꯊꯧꯔꯥꯡꯁꯤꯡ ꯑꯗꯨꯕꯨ ꯐꯤ ꯇꯗꯂꯤꯟ, ꯑꯔꯦꯝꯕꯗ ꯑꯣꯏꯍꯟꯈꯤꯗꯕ꯭ꯔꯥ, ꯇꯥꯍꯟꯈꯤꯗꯕ꯭ꯔꯥꯅꯦ? ꯁꯤꯅꯤ ꯑꯜꯂꯥꯍꯅ ꯍꯥꯏꯔꯤꯁꯦ꯫ ꯋ ꯑꯔꯁꯂ ꯑꯂꯩꯍꯤꯝ ꯇꯩꯔꯟ ꯑꯕꯥꯕꯤꯜ, ꯑꯃꯁꯨꯡ ꯊꯥꯈꯤꯕꯅꯤ ꯃꯈꯣꯏꯒꯤ ꯃꯊꯛꯇ, ꯊꯥꯈꯤꯕꯅꯤ ꯃꯈꯣꯏꯒꯤ ꯃꯊꯛꯇ ꯑꯖꯥꯕ ꯄꯤꯅꯅꯕ ꯎꯆꯦꯛ ꯃꯈꯜ ꯑꯃ, ꯁꯪꯒꯨ ꯁꯪꯒꯨ, ꯁꯪꯒꯨ ꯁꯪꯒꯨ, ꯑꯄꯥꯏꯕ ꯎꯆꯦꯛ ꯃꯈꯜ ꯑꯃ ꯃꯈꯣꯏꯕꯨ ꯑꯖꯥꯕ ꯄꯤꯅꯕꯒꯤꯗꯃꯛꯇ ꯊꯥꯈꯤꯕꯅꯦꯕ꯫ ꯎꯆꯦꯛ ꯃꯈꯜ ꯑꯃ ꯊꯥꯈꯤ ꯃꯈꯣꯏꯒꯤꯗꯃꯛ, ꯃꯈꯣꯏꯉꯣꯟꯗ ꯑꯖꯥꯕ ꯄꯤꯅꯅꯕꯒꯤꯗꯃꯛꯇ꯫ ꯋ ꯑꯔꯁꯂ, ꯑꯔꯁꯂ ꯕꯥꯕ ꯏꯐꯥꯜꯅꯤ, ꯃꯥꯖꯤ ꯋꯥꯍꯤꯗ ꯃꯨꯖꯛꯀꯔ ꯒꯥꯏꯕ, ꯚꯦꯖꯅꯥ ꯊꯥꯕꯗꯨꯕꯨ ꯀꯧꯏ꯫ ꯇꯩꯔꯟ, ꯇꯥꯏꯔꯨꯟꯒꯤ ꯖꯃꯥꯅꯤ, ꯄ꯭ꯂꯨꯔꯦꯜꯅꯤ, ꯎꯆꯦꯛꯁꯤꯡꯕꯨ ꯀꯧꯏ꯫ ꯖꯩꯁꯦ ꯁꯥꯍꯤꯕꯨꯟꯒꯤ ꯖꯃꯥ ꯁꯍꯕꯨꯟ, ꯁꯨꯃꯥꯏꯅ ꯂꯥꯛꯑꯦ, ꯁꯨꯃꯥꯏꯅ꯫ ꯇꯥꯔ ꯌꯇꯤꯔꯨ ꯇꯩꯔꯟ, ꯖꯔꯕ ꯌꯖꯔꯤꯕꯨꯗꯒꯤ ꯄꯥꯏꯕꯒꯤ ꯃꯥꯏꯅ, ꯎꯔꯅ ꯄꯥꯏꯕꯒꯤ ꯃꯥꯏꯅ꯫ ꯕꯥꯖ ꯈꯔꯅ ꯍꯥꯏ, ꯂꯐꯖ ꯇꯩꯔ ꯍꯥꯏꯕꯁꯤ ꯏꯁꯃꯦ ꯖꯤꯟꯁꯅꯤ, ꯋꯥꯍꯤꯗ ꯑꯃꯁꯨꯡ ꯖꯃꯥ ꯑꯅꯤꯃꯛꯇ ꯁꯤꯖꯤꯟꯅꯕ ꯌꯥꯏ ꯍꯥꯏꯅ꯫ ꯇꯩꯔꯨꯟꯒꯤ ꯖꯃꯥ ꯇꯨꯌꯨꯔ ꯑꯣ ꯑꯇꯤꯌꯥꯔ ꯁꯨꯃꯥꯏꯅ ꯂꯥꯛꯀꯅꯤ꯫ ꯇꯩꯔꯟꯁꯦ, ꯇꯩꯔꯟꯗ ꯌꯥꯎꯕ ꯇꯟꯋꯤꯟꯁꯦ, ꯋ ꯇꯟꯋꯤꯅꯨ ꯂꯤꯠꯇꯍꯀꯤꯔꯤ ꯂꯤꯑꯟꯅꯍꯥ ꯀꯥꯅꯠ ꯁꯤꯒꯥꯔꯜ ꯖꯨꯁꯁꯥ꯫ ꯑꯕꯥꯕꯤꯜ ꯋꯥꯍꯤꯗ ꯏꯕꯥꯂꯇꯨꯟꯒꯤ, ꯏꯕꯥꯂꯇꯨꯟ ꯋꯥꯍꯤꯗꯀꯤ ꯄ꯭ꯂꯨꯔꯦꯜꯅꯦꯕ ꯑꯕꯥꯕꯤꯜ ꯑꯁꯤ꯫ ꯎꯆꯦꯛ ꯃꯌꯥꯝ ꯑꯗꯨꯕꯨ ꯀꯧꯏ꯫ ꯒꯣꯜ ꯀꯦ ꯒꯣꯜ, ꯒꯣꯜ ꯀꯦ ꯒꯣꯜ꯫ ꯏꯕꯥꯂꯇꯨꯟꯒꯤ ꯑꯁꯜ ꯃꯥꯏꯅ ꯂꯀꯔꯤꯌꯣ ꯀꯤ ꯀꯊꯔ ꯀꯍꯦ, परिंदों की झुंड पर गठा होने की वजह से उस लफ्ज़ का इतलाक कर दिया जाता है। ꯁꯨꯃꯥꯏꯅ ꯂꯥꯛꯀꯅꯤ꯫ ꯎꯁꯐꯨꯔ ꯃꯈꯜ, ꯆꯣꯔꯥꯒꯨꯝꯕ ꯎꯆꯦꯛ ꯃꯈꯜ ꯑꯃꯅꯤꯁꯨ ꯍꯥꯏꯔꯤ꯫ ꯕꯥꯖ ꯈꯔꯅ ꯍꯥꯏ ꯃꯁꯤ ꯏꯁꯃꯦ ꯖꯃꯥꯅꯤ, ꯃꯥꯒꯤ ꯋꯥꯍꯤꯗ ꯂꯩꯇꯦ, ꯑꯁꯨꯝꯅꯁꯨ ꯍꯥꯏ꯫ ꯇꯔꯃꯤꯍꯤꯝ ꯕꯤꯍꯤꯖꯥꯔꯇꯤꯝ ꯃꯤꯟ ꯁꯤꯖꯤꯜ꯫ ꯇꯔꯃꯤꯍꯤꯝ ꯕꯤꯍꯤꯖꯥꯔꯇꯤꯝ ꯃꯤꯟ ꯁꯤꯖꯤꯜ꯫ ꯃꯈꯣꯏꯒꯤ ꯃꯊꯛꯇ ꯃꯤꯔꯨꯡꯒꯤ ꯅꯨꯡꯀꯨꯞ ꯊꯥꯗꯈꯤꯕꯅꯤ꯫ ꯇꯔꯃꯤꯍꯤꯝ ꯊꯥꯗꯈꯤꯕꯅꯤ ꯃꯈꯣꯏꯉꯣꯟꯗ ꯕꯤꯍꯤꯖꯥꯔꯇꯤꯝ ꯅꯨꯡꯀꯨꯞ ꯅꯨꯡꯀꯨꯞꯁꯤꯡ ꯃꯤꯟ ꯁꯤꯖꯤꯜ ꯃꯤꯔꯨꯡꯒꯨꯝꯕꯒꯤ, ꯃꯤꯔꯨꯡꯒꯤ꯫ فجعلهم كعصف مأكول، فجعلهم كعصف مأكول، ꯃꯗꯨꯅ ꯃꯈꯣꯏꯕꯨ ꯇꯨꯝꯅ ꯍꯥꯠꯈꯤ, ꯆꯥꯕꯒꯤ ꯑꯔꯦꯝ ꯑꯄꯥ ꯃꯀꯨ ꯃꯅꯥꯏ ꯆꯥꯏꯊꯣꯛꯈꯤꯕꯒꯨꯝ ꯇꯥ ꯇꯥꯗꯨꯅ ꯂꯩꯔꯝꯃꯤ꯫ ꯆꯥꯕꯒꯤ ꯑꯔꯦꯝ ꯑꯄꯥ ꯃꯀꯨ ꯃꯅꯥꯏ ꯆꯥꯏꯈꯥꯏꯕꯒꯨꯝꯅ ꯇꯥ ꯇꯥꯗꯨꯅ ꯂꯩꯔꯝꯃꯦꯕ꯫ ꯃꯗꯨꯅ ꯃꯈꯣꯏꯕꯨ, ꯑꯩꯈꯣꯏꯅ ꯆꯥꯔꯒ ꯑꯔꯦꯝ ꯑꯄꯥ ꯃꯀꯨ ꯃꯅꯥꯏ ꯍꯨꯟꯗꯣꯛꯑꯒ ꯆꯥꯏ ꯆꯥꯏꯅ ꯂꯩꯕꯗꯣ, ꯑꯗꯨꯃꯥꯏꯅ ꯍꯧꯖꯤꯛꯀꯤ ꯅꯨꯡꯁꯤꯅ ꯃꯈꯣꯏꯕꯨ ꯅꯦꯁꯇ ꯅꯥꯕꯨꯠ ꯑꯣꯏꯍꯟꯈꯤꯑꯕ꯫ ꯃꯈꯣꯏꯕꯨ ꯅꯦꯁꯇ ꯅꯥꯕꯨꯠ ꯑꯣꯏꯍꯟꯈꯤ ꯁꯤꯅꯤ ꯍꯥꯏꯔꯤꯁꯤ꯫ ترميهم، ترمي، ترمى، ضرب يضربꯗꯒꯤ꯫ واحد، ꯃꯨꯑꯟꯅꯁ ꯒꯥꯏꯕ꯫ رمى يرمي رميا ورماية꯫ ꯐꯦꯡꯀꯅꯥ ꯂꯪꯕꯗꯨꯕꯨ ꯀꯧꯏ꯫ حجارة، ꯍꯖꯔꯨꯟꯒꯤ ꯖꯃꯥꯅꯤ, ꯅꯨꯡꯁꯤꯡꯕꯨ ꯀꯧꯏ꯫ ꯁꯤꯖꯤꯜ ꯑꯁꯤ ꯀꯪꯀꯔ꯫ ꯃꯥꯁꯤ ꯗꯔꯑꯁꯜ ꯂꯐꯖ ꯃꯨꯑꯔꯔꯕꯅꯤ꯫ ꯗꯔꯑꯁꯜ ꯑꯁꯦꯡꯕꯗꯤ ꯃꯍꯥꯛꯁꯤ ꯒꯨꯜ، سنگ گل ꯊꯥ꯫ ꯑꯗꯨꯝꯕ ꯑꯆꯣꯠꯄ ꯂꯩꯄꯥꯛ, ꯑꯆꯣꯠꯄ ꯂꯩꯄꯥꯛꯇꯨ ꯃꯦꯔꯨꯡ ꯇꯥꯒꯨꯝ ꯇꯥꯔꯒ ꯃꯩꯗ ꯀꯪꯍꯜꯂꯒ ꯃꯩꯗ ꯂꯧꯊꯣꯛꯑꯒ ꯁꯦꯝꯃꯤꯕ ꯃꯔꯨꯗꯨ, ꯒꯨꯂꯤꯗꯨ, ꯑꯗꯨꯕꯨꯅꯤ꯫ ޢަޞްꯐ ꯍꯥꯏꯁꯤ ꯚꯨꯁꯥ, ضرب يضربꯗꯒꯤ꯫ ꯄꯣꯠ ꯆꯩ ꯈꯨꯗꯤꯡꯃꯛ, ꯄꯣꯠ ꯆꯩꯕꯨ ꯇꯣꯏꯍꯜꯂꯒ, ꯊꯨꯒꯥꯏꯔꯒ, ꯌꯩꯈꯥꯏꯔꯒ, ꯃꯐꯣꯟ ꯇꯥꯍꯜꯂꯒ ꯁꯦꯝꯃꯤꯗꯣ, ꯃꯆꯤꯟꯖꯥꯛ ꯁꯦꯝꯃꯤꯗꯣ, ꯑꯗꯨꯝꯕ꯫ ꯃأꯀꯨꯜ، ꯅꯁꯔꯥ ꯌꯟꯁꯨꯗꯒꯤ ꯏꯁꯃꯦ ꯃꯐꯎꯜ ꯋꯥꯍꯤꯗ ꯃꯨꯖꯛꯀꯔ꯫ ꯑꯜꯂꯥꯍ ꯇꯕꯥꯔꯛ ꯋ ꯇꯥꯂꯥꯅ ꯃꯐꯝ ꯑꯁꯤꯗ ꯄꯟꯕꯤꯔꯤ, طيرا أبابيل، ألم تر كيف فعل ربك بأصحاب الفيل ꯍꯥꯏꯔꯤꯁꯤ꯫ ꯑꯁꯍꯥꯕꯤ ꯐꯤꯜꯒꯤ ꯋꯥꯔꯤ ꯑꯁꯦ ꯃꯤꯠꯅ ꯎꯕ ꯊꯧꯗꯣꯛ ꯑꯃꯈꯛꯇꯪꯅꯤ ꯃꯁꯤ꯫ ꯃꯤꯠꯅ ꯎꯍꯧꯕ ꯊꯧꯗꯣꯛ ꯑꯃꯒ ꯆꯞ ꯃꯥꯟꯅꯕ ꯑꯁꯦꯡꯕ ꯄꯥꯎꯗꯝꯅꯤ ꯑꯜꯂꯥꯍꯒꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯈꯪꯍꯧꯗꯦ, ꯎꯍꯧꯗꯦ, ꯇꯧꯏꯒꯨꯝꯕꯁꯨꯡ ꯑꯜꯂꯥꯍꯅ ꯇꯝꯃꯤꯕ ꯄꯥꯎ ꯑꯁꯤꯅ ꯑꯁꯦꯡꯕ ꯌꯀꯤꯅꯤ ꯁꯣꯏꯗꯅ ꯊꯣꯛꯈ꯭ꯔꯕ ꯊꯧꯗꯣꯛ ꯑꯃꯅꯤ ꯍꯥꯏꯕꯗꯨ ꯇꯥꯛꯑꯦꯕ꯫ طيرا أبابيل ꯑꯁꯤ ꯖꯃꯥꯅꯤ, ꯃꯥꯒꯤ ꯃꯨꯐ꯭ꯔꯠ ꯂꯩꯇꯦ, ꯏꯁꯇꯦꯃꯥꯜ ꯇꯧꯗꯦ꯫ ꯎꯆꯦꯛꯁꯤꯡꯒꯤ ꯁꯪꯒꯨ ꯁꯪꯒꯨꯗꯨꯕꯨ ꯀꯧꯏ꯫ ꯎꯔꯗꯨ ꯃꯔꯣꯟꯗ, ꯎꯔꯗꯨ ꯖꯨꯕꯥꯟꯗꯗꯤ ꯃꯁꯤ ꯃꯁꯛ ꯅꯥꯏꯕ ꯎꯆꯦꯛ ꯑꯃꯒꯤ ꯃꯃꯤꯡꯅꯤ, ꯆꯣꯔꯥꯒꯨꯝꯕ ꯃꯈꯜꯒꯤ꯫ ꯍꯥꯏꯔꯤꯕ ꯎꯆꯦꯛꯇꯨꯒꯤ ꯃꯨꯔꯥꯗ ꯅꯠꯇꯦ ꯃꯐꯝꯁꯤꯗ ꯄꯜꯂꯤꯁꯤ꯫ ꯑꯕꯥꯕꯤꯟ ꯍꯥꯏꯔꯤꯕ ꯎꯔꯗꯨꯗ ꯂꯩꯔꯤꯕ ꯆꯣꯔꯥꯒꯨꯝꯕ ꯎꯆꯦꯛꯇꯣ, ꯑꯗꯨꯒꯤ ꯎꯆꯦꯛꯇꯨ ꯅꯠꯇꯦꯕ ꯁꯤꯒꯤ ꯑꯕꯥꯕꯤꯟ, طيرا أبابيل ꯁꯤꯗꯤ꯫ ꯔꯋꯥꯌꯠꯁꯤꯡꯗꯒꯤ ꯈꯪꯕ ꯉꯝꯃꯤ, ꯍꯥꯏꯔꯤꯕ ꯎꯆꯦꯛ ꯑꯁꯤ ꯀꯕꯨꯇꯔꯗꯒꯤ, ꯈꯨꯅꯨꯗꯒꯤ ꯈꯤꯖꯤꯛ ꯈꯛꯇꯅ ꯄꯤꯛꯊꯔꯤꯕ꯫ ꯈꯨꯅꯨꯗꯒꯤ ꯈꯖꯤꯛꯇꯪ ꯄꯤꯛꯊꯩ꯫ ꯍꯥꯏꯔꯤꯕ ꯎꯆꯦꯛ ꯑꯁꯤ ꯃꯃꯥꯡꯗ ꯑꯃꯨꯛꯐꯥꯎ ꯎꯕ ꯎꯆꯦꯛ ꯅꯠꯇ꯭ꯔꯤꯕ꯫ जो पहले कभी नहीं देखी गई꯫ ꯁꯤꯅꯦ ꯍꯥꯏꯁꯦ꯫ ꯑꯃꯨꯛꯇ ꯎꯗ꯭ꯔꯤꯕ ꯄꯣꯠꯅꯦꯕ꯫ ꯍꯧꯖꯤꯛ ꯑꯁꯍꯥꯕꯤ ꯐꯤꯜꯒꯤ ꯋꯥꯔꯤ, ꯁꯥꯃꯨꯒꯤ ꯀꯥꯡꯕꯨ, ꯁꯥꯃꯨꯒꯤ ꯂꯥꯟꯃꯤ ꯇꯦꯡꯒꯣꯜꯁꯤꯡ, ꯋꯥꯂꯥꯁꯤꯡ ꯑꯗꯨꯅ ꯈꯥꯅꯥ ꯀꯥꯕꯥꯗ ꯃꯈꯣꯏꯅ ꯕꯩꯇꯨꯜꯂꯥꯍ ꯁꯔꯤꯐꯄꯨ ꯊꯨꯒꯥꯏꯅꯅꯕꯒꯤꯗꯃꯛ ꯂꯥꯛꯈꯤꯕꯁꯦ ꯀꯔꯝꯕ ꯃꯇꯝꯗꯅꯣ ꯍꯥꯏꯔꯒꯗꯤ, ꯅꯕꯤ ꯀꯔꯤꯝ ꯁꯜꯂꯜꯂꯥꯍꯨ ꯑꯂꯩꯍꯤ ꯋꯁꯜꯂꯝ ꯄꯣꯛꯀꯗꯕ ꯔꯋꯥꯌꯠ ꯑꯃꯒꯤ ꯃꯇꯨꯡ ꯏꯟꯅ ꯅꯨꯃꯤꯠ 50ꯅꯤ ꯋꯥꯠꯂꯤꯉꯩ ꯃꯃꯥꯡꯗ ꯊꯣꯛꯈꯤꯕ ꯊꯧꯗꯣꯛꯅꯤ ꯍꯥꯏꯔꯤ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯗꯨꯅꯤꯌꯥꯗ ꯈꯣꯡꯗꯣꯏꯔꯛꯀꯗꯕ ꯆꯍꯤ ꯑꯗꯣ, ꯑꯗꯨꯗ ꯃꯛꯀꯥ ꯃꯨꯀꯔꯔꯃꯥꯗ ꯊꯣꯛꯈꯤꯕ ꯋꯥꯔꯤꯅꯦꯕ꯫ ꯃꯛꯀꯥ ꯃꯨꯀꯔꯔꯃꯥꯗ ꯊꯣꯛꯈꯤꯕ ꯋꯥꯔꯤꯅꯤ ꯃꯁꯤ꯫ ꯑꯁꯍꯥꯕꯤ ꯐꯤꯜꯒꯤ ꯋꯥꯔꯤ ꯑꯁꯤꯗꯤ ꯌꯥꯝꯅ ꯁꯥꯡꯉꯤ꯫ ꯏꯃꯥꯝ ꯍꯗꯤꯁ ꯑꯃꯁꯨꯡ ꯇꯥꯔꯤꯈ ꯏꯕꯅꯦ ꯀꯁꯤꯔꯅ ꯃꯑꯣꯡ ꯑꯁꯨꯝꯅ ꯋꯥꯔꯤ ꯑꯗꯨꯒꯤ ꯅꯀꯜ ꯇꯧꯕꯤꯔꯤ꯫ ꯌꯃꯟ ꯍꯥꯏꯔꯤꯕ ꯂꯩꯄꯥꯛꯇꯨꯗ ꯃꯨꯂꯨꯀꯤ ꯍꯃꯤꯔꯒꯤ ꯀꯕꯖꯥꯗ ꯂꯩꯄꯥꯛ ꯑꯗꯨ ꯁꯥꯁꯣꯟ ꯇꯧꯔꯝꯃꯤ꯫ ꯌꯃꯤꯟꯗ ꯍꯃꯤꯔ ꯕꯥꯗꯁꯥ, ꯍꯃꯤꯔ ꯕꯥꯗꯁꯥꯒꯤ ꯀꯕꯖꯥꯗ ꯃꯍꯥꯛꯅ ꯂꯩꯄꯥꯛꯇꯨ ꯁꯥꯁꯟ ꯇꯧꯔꯝꯃꯦꯕ꯫ ꯍꯥꯏꯔꯤꯕ ꯌꯃꯟꯒꯤ ꯍꯃꯤꯔ ꯕꯥꯗꯁꯥ ꯍꯥꯏꯔꯤꯕꯁꯦ ꯃꯨꯁꯔꯤꯛꯅꯦꯕ, ꯃꯨꯁꯔꯤꯛ ꯀꯥꯡꯕꯨꯅꯦ ꯃꯈꯣꯏꯁꯦ꯫ ꯃꯈꯣꯏꯒꯤ ꯑꯔꯣꯏꯕ, ꯍꯃꯤꯔ ꯕꯥꯗꯁꯥꯒꯤ ꯑꯔꯣꯏꯕ ꯅꯤꯡꯊꯧꯁꯦ ꯖꯨ ꯅꯋꯥꯁ ꯍꯥꯏꯅ ꯀꯧꯏ꯫ ꯌꯃꯟꯒꯤ ꯑꯔꯣꯏꯕ ꯅꯤꯡꯊꯧꯁꯦ ꯕꯨꯠ ꯄ꯭ꯔꯁꯇꯤ ꯂꯥꯠꯄ ꯀꯥꯡꯕꯨꯅꯤ꯫ ꯃꯍꯥꯛꯅ ꯃꯇꯝ ꯑꯗꯨꯒꯤ ꯑꯍꯂꯦ ꯍꯛ, ꯑꯍꯂꯦ ꯍꯛ ꯏꯁꯂꯥꯝ ꯀꯕꯨꯜ ꯇꯧꯕ ꯅꯁꯥꯔꯥ ꯀꯥꯡꯕꯨꯁꯤꯡꯕꯨ ꯑꯣꯠꯄꯤ ꯅꯩꯕꯤꯔꯝꯃꯤ꯫ ꯃꯨꯁꯔꯤꯛ ꯀꯥꯡꯕꯨꯁꯤꯅ ꯅꯁꯥꯔꯥꯅꯤꯁꯤꯡꯕꯨ ꯑꯣꯠꯄꯤ ꯅꯩꯕꯤꯅꯔꯝꯃꯦꯕ꯫ ꯃꯍꯥꯛꯅ ꯌꯥꯝꯅ ꯁꯥꯡꯕ, ꯌꯥꯝꯅ ꯄꯥꯛꯄ ꯈꯣꯡꯕꯥꯟ ꯀꯣꯝ ꯑꯃ ꯇꯧꯔꯝꯃꯤ꯫ ꯍꯥꯏꯔꯤꯕ ꯁꯥꯡꯈ꯭ꯔꯕ, ꯄꯥꯛꯈ꯭ꯔꯕ, ꯆꯥꯎꯈ꯭ꯔꯕ ꯀꯣꯝ ꯑꯗꯣ ꯇꯧꯔꯕꯒꯤ ꯃꯇꯨꯡꯗ ꯃꯍꯥꯛꯅ ꯃꯩ ꯄꯤꯛ ꯊꯟꯅ ꯊꯥꯔꯝꯃꯤ, ꯃꯩꯖꯥꯎ ꯊꯥꯒꯠꯂꯝꯃꯤ, ꯃꯩ ꯃꯅꯨꯡꯗꯣ, ꯀꯣꯝ ꯃꯅꯨꯡꯗꯣ ꯃꯩꯖꯥꯎ ꯊꯥꯒꯠꯂꯝꯃꯤ꯫ ꯑꯗꯨꯒꯤ ꯃꯇꯨꯡꯗ ꯕꯨꯠ ꯄ꯭ꯔꯁꯇꯤ ꯂꯥꯠꯂꯣꯕ ꯌꯥꯗꯕ, ꯁꯤꯔꯛ ꯇꯧꯕ ꯌꯥꯗꯕ, ꯃꯨꯁꯔꯤꯛ ꯅꯠꯇꯕ, ꯅꯁꯔꯥꯅꯤ, ꯑꯆꯨꯝꯕ ꯗꯤꯟꯗ ꯆꯠꯂꯤꯕ ꯅꯁꯔꯥꯅꯤ ꯀꯥꯡꯕꯨꯁꯤꯡ, ꯑꯜꯂꯥꯍ ꯑꯃꯈꯛꯀꯤ ꯏꯕꯥꯗꯠ ꯇꯧꯕ ꯃꯇꯝꯗꯨꯒꯤ ꯃꯈꯣꯏꯁꯤ, ꯏꯕꯥꯗꯠ ꯇꯧꯕ ꯀꯥꯡꯕꯨꯅꯤ ꯅꯁꯔꯥꯅꯤ ꯀꯥꯡꯕꯨꯁꯤ, ꯃꯈꯣꯏꯁꯤꯡ ꯑꯗꯨꯕꯨ ꯃꯩꯅꯨꯡꯗꯨꯗ ꯀꯣꯝꯗꯨꯗ ꯂꯪꯁꯤꯜ ꯂꯪꯁꯤꯜꯂꯒ ꯍꯥꯠꯂꯝꯃꯦ꯫ ꯍꯧꯖꯤꯛꯀꯤ ꯌꯃꯟꯒꯤ ꯕꯥꯗꯁꯥ ꯖꯨ ꯅꯋꯥꯁꯁꯤꯅ ꯅꯁꯔꯥꯅꯤ ꯀꯥꯡꯕꯨꯗꯨꯕꯨ ꯍꯥꯠꯇꯣꯛꯑꯝꯃꯤ ꯃꯈꯣꯏꯅ, ꯃꯩꯅꯨꯡꯗ ꯂꯪꯁꯤꯜꯂꯒ꯫ ꯃꯨꯁ꯭ꯔꯤꯛꯁꯤꯡꯅ ꯃꯈꯣꯏꯒꯤ ꯃꯁꯤꯡ, ꯁꯤꯈ꯭ꯔꯤꯕ ꯅꯁꯔꯥꯅꯤꯁꯤꯡꯗꯨꯒꯤ ꯃꯁꯤꯡꯁꯤ 20,000ꯃꯨꯛꯀꯤ ꯃꯌꯥꯅꯤ ꯍꯥꯏ꯫ ꯍꯥꯏꯔꯤꯕ ꯌꯃꯟꯒꯤ ꯕꯥꯗꯁꯥ ꯖꯨ ꯅꯋꯥꯁ ꯍꯥꯏꯔꯤꯕ ꯃꯨꯁ꯭ꯔꯤꯛ ꯕꯥꯗꯁꯥꯁꯤꯅ ꯃꯇꯝꯗꯨꯒꯤ ꯑꯍꯂꯦ ꯍꯛ ꯑꯣꯏꯔꯤꯕ, ꯗꯤꯟꯗ ꯇꯥꯔꯤꯕ, ꯗꯤꯟꯗ ꯆꯠꯂꯤꯕ ꯅꯁꯔꯥꯅꯤ ꯀꯥꯡꯕꯨꯁꯤꯡ ꯍꯥꯠꯅꯕꯒꯤꯗꯃꯛꯇ ꯇꯧꯈ꯭ꯔꯤꯕ ꯀꯣꯝꯗꯣ, ꯃꯗꯨꯒꯤ ꯀꯣꯝ ꯑꯗꯨ, ꯈꯟꯗꯛ ꯑꯗꯣ, ꯃꯗꯨꯒꯤ ꯋꯥꯔꯤꯅꯤ ꯑꯁꯍꯥꯕꯨꯜ ꯎꯈꯗꯨꯗ ꯍꯥꯏꯅ ꯁꯨꯔꯥꯇꯨꯜ ꯕꯨꯔꯨꯖꯗ ꯌꯥꯎꯈ꯭ꯔꯤꯗꯣ꯫ ꯁꯨꯔꯦ ꯕꯨꯔꯨꯖꯗ ꯍꯧꯈ꯭ꯔꯦ꯫ ꯃꯈꯣꯏꯒꯤ ꯃꯅꯨꯡꯗꯒꯤ ꯃꯤꯑꯣꯏ ꯑꯅꯤꯈꯛꯇꯪ, ꯁꯤꯈ꯭ꯔꯤꯕ ꯅꯁꯔꯥꯅꯤꯁꯤꯒꯤ ꯃꯅꯨꯡꯗꯒꯤ ꯃꯤꯑꯣꯏ ꯑꯅꯤꯈꯛꯇꯪ ꯅꯥꯟꯊꯣꯛꯍꯧꯋꯦꯕ ꯂꯣꯠꯅ꯫ ꯅꯁꯔꯥꯅꯤꯁꯤꯡꯁꯤ ꯃꯅꯨꯡꯗꯒꯤꯅꯦ, ꯃꯤꯑꯣꯏ ꯑꯅꯤ ꯅꯥꯟꯊꯣꯛꯍꯧꯋꯦꯕ꯫ ꯅꯥꯟꯊꯣꯛꯏꯕ ꯃꯤꯑꯣꯏ ꯑꯅꯤꯁꯤꯅ ꯃꯨꯜꯛ ꯁꯥꯝꯒꯤ ꯀꯩꯁꯔ ꯕꯥꯗꯁꯥꯗ ꯆꯠꯂꯒ ꯁꯤꯀꯥꯌꯠ ꯇꯧꯔꯨꯏ, ꯐꯔꯤꯌꯥꯗ ꯇꯧꯔꯨꯏ꯫ ꯖꯨꯅꯋꯥꯁ ꯍꯥꯏꯔꯤꯕ ꯌꯃꯟꯒꯤ ꯕꯥꯗꯁꯥꯁꯤꯅ ꯃꯨꯜꯛꯀꯤ ꯍꯃꯤꯔꯅ ꯅꯁꯔꯥꯅꯤꯁꯤꯡ, ꯑꯍꯂꯦ ꯏꯁꯂꯥꯝ ꯆꯠꯄ ꯀꯥꯡꯕꯨ, ꯑꯍꯂꯦ ꯗꯤꯟ ꯆꯠꯄ ꯀꯥꯡꯕꯨꯁꯤꯡ ꯑꯁꯤꯗ ꯖꯨꯂꯨꯝ ꯇꯧꯕꯤꯔꯦ ꯑꯃꯁꯨꯡ ꯃꯩꯅꯨꯡꯗ ꯂꯪꯁꯤꯜꯂꯒ ꯍꯥꯠꯄꯤꯔꯦ꯫ ꯃꯔꯝ ꯑꯗꯨꯅ ꯁꯥꯝꯒꯤ ꯅꯤꯡꯊꯧ ꯀꯩꯁꯔ, ꯅꯈꯣꯏꯅ ꯑꯩꯈꯣꯏꯒꯤ ꯃꯇꯦꯡ ꯈꯤꯇꯪ ꯄꯥꯡꯕꯤꯌꯨ, ꯃꯍꯥꯛꯀꯤ ꯖꯨꯂꯨꯝ ꯑꯁꯤꯒꯤ ꯏꯟꯇꯤꯀꯥꯝ ꯂꯧꯕꯤꯌꯨ, ꯕꯗꯂꯥ ꯂꯧꯕꯤꯌꯨ ꯍꯥꯏꯅ ꯆꯠꯈ꯭ꯔꯦ ꯁꯥꯝꯗ꯫ ꯑꯗꯨꯗꯒꯤꯗꯤ ꯃꯨꯜꯛ ꯁꯥꯝꯒꯤ ꯕꯥꯗꯁꯥ ꯀꯩꯁꯔꯁꯤꯅꯅꯦ, ꯀꯩꯁꯔ ꯕꯥꯗꯁꯥꯁꯤꯅ ꯍꯕꯁꯥ ꯍꯥꯏꯔꯤꯕ ꯃꯐꯝꯗꯨꯒꯤ ꯅꯤꯡꯊꯧꯗ ꯆꯤꯊꯤ ꯑꯃ ꯏ꯫ ꯍꯕꯁꯥꯒꯤ ꯅꯤꯡꯊꯧꯁꯤꯁꯨ ꯅꯁꯥꯔꯥꯅꯤ꯫ ꯍꯕꯁꯥꯒꯤ ꯅꯤꯡꯊꯧꯁꯤꯁꯨ ꯅꯁꯥꯔꯥꯅꯦꯕ, ꯅꯁꯥꯔꯥ, ꯑꯍꯂꯦ ꯗꯤꯟ ꯆꯠꯄ ꯀꯥꯡꯕꯨꯅꯦꯕ ꯃꯇꯝꯗꯨꯒꯤ꯫ ꯃꯗꯨ ꯌꯃꯟꯒ ꯌꯥꯝ ꯅꯛꯅꯔꯕꯅꯤ꯫ ꯁꯨꯃꯥꯏꯅ ꯌꯃꯟꯒꯤ ꯅꯤꯡꯊꯧꯅ ꯅꯁꯥꯔꯥ ꯀꯥꯡꯕꯨꯁꯤꯡꯕꯨ ꯌꯥꯝꯅ ꯖꯨꯂꯨꯝ ꯇꯧꯕꯤꯔꯦ ꯍꯥꯏꯔꯤ, ꯏꯟꯇꯤꯀꯥꯝ ꯂꯧ ꯍꯥꯏꯗꯨꯅ ꯈꯠ ꯆꯤꯊꯤ ꯑꯃ ꯏꯌꯦꯕ ꯍꯕꯁꯥꯒꯤ ꯕꯥꯗꯁꯥꯗ꯫ ꯍꯕꯁꯥꯒꯤ ꯕꯥꯗꯁꯥꯅ ꯑꯆꯧꯕ ꯃꯦꯖꯔ ꯑꯅꯤꯒꯤ ꯃꯈꯥꯗ, ꯃꯦꯖꯔ ꯑꯅꯤꯅ ꯂꯨꯆꯤꯡꯉꯒ ꯃꯈꯣꯏ ꯑꯅꯤꯒꯤ ꯃꯈꯥꯗ ꯂꯥꯟꯃꯤ ꯇꯦꯡꯒꯣꯜ ꯑꯅꯤ ꯄꯨꯔꯦꯕ꯫ ꯍꯥꯏꯔꯤꯕ ꯃꯦꯖꯔꯁꯤ ꯍꯕꯁꯥꯒꯤ ꯕꯥꯗꯁꯥꯁꯤꯅꯅꯤꯀꯣ ꯊꯥꯔꯤꯁꯦ꯫ ꯆꯤꯊꯤ ꯏꯔꯛꯄꯗꯒꯤ, ꯁꯥꯝꯒꯤ ꯕꯥꯗꯁꯥꯅ ꯆꯤꯊꯤ ꯏꯔꯛꯄꯗꯒꯤ ꯍꯕꯁꯥꯒꯤ ꯕꯥꯗꯁꯥꯅ ꯂꯥꯟꯃꯤ ꯊꯥꯕ ꯍꯧꯔꯦꯕ꯫ ꯂꯥꯟꯃꯤꯁꯤꯒꯤ ꯂꯨꯆꯤꯡ ꯄꯨꯔꯦꯟꯁꯦ ꯑꯃꯅ ꯏꯔꯕꯥꯠ ꯀꯧꯏ, ꯑꯃꯅ ꯑꯕ꯭ꯔꯍꯥ ꯀꯧꯏ꯫ ꯑꯕ꯭ꯔꯍꯥ ꯑꯃꯁꯨꯡ ꯏꯔꯕꯥꯠ ꯃꯈꯣꯏ ꯑꯅꯤꯒꯤ ꯂꯥꯟꯃꯤ ꯇꯦꯡꯒꯣꯟꯁꯤꯅ ꯅꯥꯀꯟ ꯅꯥꯀꯟꯗꯒꯤ ꯆꯞꯁꯤꯜꯂꯒ ꯌꯃꯟꯒꯤ ꯕꯥꯗꯁꯥꯗꯨꯒ ꯃꯨꯀꯥꯕꯤꯂꯥ ꯇꯧꯅꯈ꯭ꯔꯦ꯫ ꯌꯃꯟꯒ ꯃꯨꯀꯥꯕꯤꯂꯥ ꯇꯧꯅꯔꯦ꯫ ꯉꯁꯥꯏꯒꯤ ꯌꯃꯟꯒꯤ ꯖꯨꯅꯋꯥꯁ ꯍꯥꯏꯔꯤꯕ ꯕꯥꯗꯁꯥ ꯃꯨꯁ꯭ꯔꯤꯛꯇꯣ ꯃꯥꯏꯊꯤꯔꯦ꯫ ꯃꯥꯏꯊꯤꯔꯦ꯫ ꯑꯅꯦꯛꯄ ꯂꯥꯟꯃꯤꯁꯤꯡꯁꯤꯅ ꯃꯥꯏ ꯄꯥꯛꯑꯦ꯫ ꯌꯃꯟ ꯃꯁꯥ ꯄꯨꯝꯕ ꯍꯧꯖꯤꯛ ꯁꯥꯝꯒꯤ ꯍꯃꯤꯔ ꯀꯕꯖꯥꯗꯒꯤ ꯈꯨꯠ ꯑꯣꯏꯍꯟꯈ꯭ꯔꯦ, ꯀꯕꯖꯥꯗꯒꯤ ꯑꯥꯖꯥꯗ ꯑꯣꯏꯍꯟꯈ꯭ꯔꯦꯕ꯫ ꯖꯨꯅꯋꯥꯁ ꯍꯥꯏꯔꯤꯕ ꯍꯃꯤꯔ ꯕꯥꯗꯁꯥꯗꯣ ꯌꯃꯟꯒꯤ, ꯑꯗꯨꯗꯒꯤ ꯐ꯭ꯔꯤꯗꯝ ꯑꯣꯏꯍꯟꯈ꯭ꯔꯦ꯫ ꯖꯨꯅꯋꯥꯁ ꯃꯨꯜꯛ ꯍꯃꯤꯔꯒꯤ ꯖꯨꯅꯋꯥꯁ ꯌꯃꯟꯒꯤ ꯅꯤꯡꯊꯧ ꯆꯦꯟꯈ꯭ꯔꯦ, ꯗꯔꯤꯌꯥꯗ ꯒꯔꯛ ꯇꯧꯔꯒ ꯃꯍꯥꯛ ꯁꯤꯈ꯭ꯔꯦ꯫ ꯃꯑꯣꯡ ꯑꯁꯨꯝ ꯇꯧꯗꯨꯅ ꯏꯔꯕꯥꯠ ꯍꯥꯏꯔꯤꯕ ꯂꯥꯟꯃꯤ ꯃꯦꯖꯔꯁꯤꯒ ꯑꯕ꯭ꯔꯍꯥ ꯍꯥꯏꯔꯤꯕ ꯂꯥꯟꯃꯤꯒꯤ ꯃꯦꯖꯔ ꯑꯅꯤꯁꯤꯒ ꯃꯈꯣꯏ ꯑꯅꯤꯒꯤ ꯖꯔꯤꯌꯥꯗꯒꯤ ꯌꯃꯟꯗ ꯍꯧꯖꯤꯛ ꯃꯥꯏ ꯄꯥꯛꯈ꯭ꯔꯦ꯫ ꯌꯃꯟ ꯃꯥꯏ ꯄꯥꯛꯑꯦ, ꯃꯈꯣꯏꯅ ꯈꯨꯗꯨꯝ ꯆꯜꯂꯦ ꯃꯈꯣꯏꯅ꯫ ꯃꯔꯝ ꯑꯗꯨꯅ ꯌꯃꯟꯁꯦ ꯍꯕꯁꯥꯒꯤ ꯕꯥꯗꯁꯥꯗꯣ, ꯉꯁꯥꯏ ꯍꯕꯁꯥꯒꯤ ꯕꯥꯗꯁꯥ, ꯑꯕ꯭ꯔꯍꯥ ꯈꯣꯏ ꯊꯥꯔꯛꯏꯕ ꯍꯕꯁꯥꯒꯤ ꯕꯥꯗꯁꯥꯁꯦ, ꯁꯤꯗꯒꯤ ꯀꯕꯖꯥꯗ ꯍꯧꯖꯤꯛ ꯌꯃꯟꯁꯤ ꯂꯧꯁꯤꯜꯂꯦ ꯂꯩꯄꯥꯛ꯫ ꯂꯧꯁꯤꯜꯂꯕꯒꯤ ꯃꯇꯨꯡꯗ ꯌꯃꯟ ꯍꯥꯏꯔꯤꯕ ꯃꯐꯝꯁꯤ ꯏꯔꯕꯥꯠ ꯑꯃꯁꯨꯡ ꯑꯕ꯭ꯔꯍꯥ ꯃꯈꯣꯏ ꯑꯅꯤꯅ ꯂꯥꯟꯁꯤ ꯂꯧꯁꯤꯟꯈꯤꯕꯅꯤ, ꯂꯩꯄꯥꯛꯁꯤ ꯂꯧꯁꯤꯟꯈꯤꯕꯅꯤꯅ ꯃꯈꯣꯏ ꯑꯅꯤꯁꯤ ꯃꯅꯨꯡꯗ ꯀꯅꯥꯅ ꯑꯆꯧꯕ ꯑꯣꯏꯍꯟꯁꯤꯒꯦ? ꯃꯈꯣꯏ ꯑꯅꯤꯁꯤ ꯃꯅꯨꯡꯗ ꯀꯅꯥꯅ ꯑꯆꯧꯕ ꯑꯣꯏꯒꯅꯤ ꯍꯥꯏꯕꯁꯤ ꯃꯔꯝꯗ ꯃꯈꯣꯏ ꯑꯅꯤ ꯈꯠꯅꯔꯛꯑꯦ ꯍꯧꯖꯤꯛ꯫ ꯏꯔꯕꯥꯠ ꯑꯃꯁꯨꯡ ꯑꯕ꯭ꯔꯍꯥ ꯃꯦꯖꯔ ꯑꯅꯤꯁꯤ ꯈꯠꯅꯔꯛꯑꯦꯕ꯫ ꯌꯃꯟꯁꯤ ꯑꯩꯈꯣꯏꯅ ꯃꯥꯏ ꯄꯥꯛꯄꯅꯤꯅ ꯑꯩ ꯄꯥꯏꯅꯤ, ꯑꯩ ꯄꯥꯏꯅꯤꯅ ꯑꯆꯧꯕꯁꯦ ꯐꯝꯅꯥꯏꯕꯁꯤ ꯇꯥꯟꯅꯔꯛꯄꯗꯒꯤ ꯏꯔꯕꯥꯠꯀ ꯑꯕ꯭ꯔꯍꯥꯒ ꯃꯈꯣꯏ ꯑꯅꯤꯁꯤ ꯖꯪ ꯇꯧꯅꯔꯦ꯫ ꯏꯔꯕꯥꯠ ꯁꯤꯈ꯭ꯔꯦ, ꯑꯕ꯭ꯔꯍꯥ ꯍꯦꯟꯅ ꯃꯥꯏ ꯄꯥꯛꯑꯦ, ꯑꯕ꯭ꯔꯍꯥ ꯍꯤꯡꯍꯧꯔꯦ, ꯑꯕ꯭ꯔꯍꯥꯅ ꯉꯝꯃꯦ꯫ ꯍꯥꯏꯔꯤꯕ ꯅꯤꯡꯊꯧ ꯑꯁꯦ ꯍꯕꯁꯥꯒꯤ ꯅꯖꯥꯁꯤ ꯕꯥꯗꯁꯥꯒꯤ ꯃꯥꯏꯀꯩꯗꯒꯤ ꯍꯤꯡꯍꯧꯔꯤꯕ ꯑꯕ꯭ꯔꯍꯥꯁꯦ ꯁꯤꯅ ꯍꯥꯀꯤꯝ ꯒꯕꯔꯅꯔ ꯑꯣꯏꯈ꯭ꯔꯦꯕ꯫ ꯑꯃ ꯏꯔꯕꯥꯠꯇꯨꯗꯤ ꯁꯤꯈ꯭ꯔꯃꯤꯅ꯫ ꯍꯧꯖꯤꯛ ꯑꯕ꯭ꯔꯍꯥ ꯍꯥꯏꯔꯤꯕ ꯀꯃꯥꯟ ꯃꯀꯣꯛ ꯄꯨꯔꯤꯕ ꯃꯦꯖꯔꯁꯤ ꯍꯕꯁꯥꯒꯤ ꯅꯤꯡꯊꯧꯅ ꯃꯍꯥꯛꯄꯨ "ꯅꯪ ꯑꯣꯏꯔꯣ ꯌꯃꯟꯁꯤꯒꯤ, ꯃꯔꯝꯗꯤ ꯅꯈꯣꯏꯒꯤ ꯂꯥꯟꯗꯒꯤ ꯅꯈꯣꯏꯅ ꯃꯥꯏ ꯄꯥꯛꯄꯅꯤ, ꯑꯗꯨꯅ ꯅꯪ ꯑꯣꯏꯔꯣ, ꯒꯕꯔꯅꯔꯁꯤ ꯅꯪ ꯑꯣꯏꯔꯣ, ꯁꯤ ꯃꯐꯝꯁꯤ ꯄꯥꯏꯔꯣ, ꯍꯥꯀꯤꯝ ꯅꯪ ꯑꯣꯏꯔꯣ" ꯁꯤꯟꯅꯔꯦ꯫ ꯅꯤꯡꯊꯧꯁꯤꯅ ꯍꯕꯁꯥꯒꯤ ꯕꯥꯗꯁꯥꯅ ꯑꯕ꯭ꯔꯍꯥꯕꯨ꯫ ꯑꯕ꯭ꯔꯍꯥꯅ ꯒꯕꯔꯅꯔ ꯑꯣꯏꯔꯦ ꯌꯃꯟꯒꯤ꯫ ꯑꯣꯏꯔꯕ ꯃꯇꯨꯡꯗꯒꯤꯗꯤ ꯃꯍꯥꯛꯅ ꯋꯥꯈꯜ ꯑꯃ ꯈꯜꯂꯛꯏ, ꯀꯔꯤꯅ? ꯌꯃꯟꯗ ꯅꯤꯡꯊꯤꯖꯔꯕ, ꯐꯖꯔꯕ ꯏꯕꯥꯗꯠ ꯈꯥꯅꯥ ꯑꯃ ꯁꯥꯒꯅꯤ꯫ ꯃꯍꯥꯛꯀꯤ ꯄ꯭ꯔꯃꯥꯟ ꯆꯥꯡꯗꯝꯅꯕ ꯌꯥꯕ ꯗꯨꯅꯤꯌꯥꯗ ꯑꯃꯐꯥꯎ ꯂꯩꯇꯕ꯫ ꯑꯗꯨꯛꯀꯤ ꯃꯇꯤꯛ ꯐꯖꯕ, ꯑꯗꯨꯛꯀꯤ ꯃꯇꯤꯛ ꯃꯑꯣꯡ ꯇꯥꯕ, ꯆꯥꯎꯕ, ꯋꯥꯡꯕ ꯑꯗꯨꯒꯨꯝꯕ ꯀꯅꯤꯁꯥ ꯑꯃꯈꯛꯇꯪ ꯑꯩ, ꯇꯦꯝꯄꯜ ꯑꯃꯈꯛꯇꯪ ꯑꯩ ꯁꯥꯒꯦ ꯍꯥꯏꯕꯁꯤ ꯑꯕ꯭ꯔꯍꯥꯅ ꯒꯕꯔꯅꯔ ꯑꯣꯏꯔꯕꯒꯤ ꯃꯇꯨꯡꯗ ꯃꯍꯥꯛꯅ ꯑꯥꯁꯥ ꯇꯧꯏ ꯑꯃꯁꯨꯡ ꯃꯍꯥꯛꯅ ꯃꯗꯨꯒꯤ ꯃꯛꯁꯠ ꯑꯗꯨꯗ ꯆꯞ ꯆꯥꯅ ꯁꯥꯕ ꯍꯧꯈ꯭ꯔꯦ꯫ ꯃꯍꯥꯛꯀꯤ ꯋꯥꯈꯜꯗꯤ ꯀꯩꯅꯣ? ꯑꯔꯕꯀꯤ ꯃꯤꯑꯣꯏꯁꯤꯡꯅ ꯍꯖ ꯇꯧꯅꯅꯕꯒꯤꯗꯃꯛꯇꯅꯤ ꯍꯥꯏꯗꯨꯅ, ꯍꯥꯏꯗꯤ ꯑꯔꯕ ꯀꯟꯇ꯭ꯔꯤꯅ ꯀꯣꯟꯕ ꯃꯈꯣꯏꯁꯦ, ꯑꯔꯕ ꯀꯟꯇ꯭ꯔꯤꯅ ꯀꯣꯟꯕ ꯃꯐꯝꯁꯤꯒꯤ ꯃꯤꯑꯣꯏꯁꯤꯡꯅ ꯍꯖ ꯇꯧꯅꯕꯒꯤꯗꯃꯛꯇ ꯃꯛꯀꯥ ꯃꯨꯀꯔꯔꯃꯥꯗ ꯆꯠꯂꯤꯁꯤ ꯆꯠꯇꯅꯤꯡꯉꯥꯏꯒꯤꯗꯃꯛꯇ ꯑꯅꯛꯄ ꯌꯃꯟꯁꯤꯗ ꯍꯦꯛꯇ ꯁꯥꯔꯒ ꯂꯣꯏꯔꯦ, ꯕꯩꯇꯨꯜꯂꯥꯒ ꯃꯥꯟꯅꯕ ꯑꯃ꯫ ꯑꯗꯨ ꯑꯣꯏꯇꯥꯔꯒꯗꯤ ꯕꯩꯇꯨꯜꯂꯥꯗ ꯇꯋꯥꯐ ꯇꯧꯗꯕꯤꯗ ꯁꯤꯗ ꯑꯣꯏꯅ ꯇꯋꯥꯐ ꯇꯧꯍꯜꯂꯒ ꯂꯣꯏꯔꯦ ꯍꯥꯏꯕꯒꯤ ꯋꯥꯈꯜꯂꯣꯟꯗ ꯃꯍꯥꯛꯅ ꯁꯥꯏꯌꯦꯕ꯫ ꯃꯍꯥꯛꯅ ꯌꯥꯝꯅ ꯆꯥꯎꯕ, ꯌꯥꯝꯅ ꯋꯥꯡꯕ, ꯌꯥꯝꯅ ꯅꯤꯡꯊꯤꯖꯈ꯭ꯔꯕ ꯂꯥꯏꯁꯪ ꯑꯃ ꯃꯍꯥꯛꯅ ꯁꯥꯔꯦ꯫ ꯃꯍꯥꯛꯀꯤ ꯋꯥꯡꯕꯁꯤ, ꯂꯥꯏꯁꯪꯁꯤꯅ ꯋꯥꯡꯕꯁꯤ, ꯏꯕꯥꯗꯠ ꯈꯥꯅꯥꯁꯤꯅ ꯋꯥꯡꯕꯁꯤ ꯀꯌꯥꯒꯤ ꯃꯇꯤꯛ ꯋꯥꯡꯉꯤ, ꯀꯥꯕꯥꯒꯤ ꯃꯥꯌꯣꯛꯇ ꯁꯥꯔꯤꯃꯦ ꯑꯕ꯭ꯔꯍꯥꯅ꯫ ꯃꯊꯛꯇꯨꯗꯒꯤ ꯀꯥꯈꯠꯂꯒ ꯌꯦꯡꯕ ꯃꯇꯝꯗ ꯃꯈꯥꯗ ꯃꯤꯁꯤ ꯄꯤꯛꯅ ꯄꯤꯛꯅ ꯎꯏꯌꯦꯕ꯫ ꯑꯗꯨꯛꯀꯤ ꯃꯇꯤꯛ ꯋꯥꯡꯅ ꯁꯥꯏꯌꯦꯕ꯫ ꯃꯗꯨꯕꯨ ꯃꯍꯥꯛꯅ ꯁꯅꯥꯅ ꯆꯥꯟꯗꯤꯅ ꯂꯤꯛ ꯀꯣꯟ ꯀꯌꯥꯅ ꯂꯩꯇꯦꯡ ꯇꯧꯔꯒ ꯁꯥꯏꯌꯦꯕ ꯃꯍꯥꯛ꯫ ꯂꯩꯄꯥꯛ ꯃꯁꯥ ꯄꯨꯝꯕꯗ ꯑꯦꯂꯥꯟ ꯇꯧꯊꯣꯛꯏ ꯃꯍꯥꯛꯅ, ꯌꯃꯟꯗꯒꯤ ꯃꯤꯑꯣꯏ ꯑꯃ ꯐꯥꯎꯕ ꯍꯖ ꯇꯧꯅꯕꯒꯤꯗꯃꯛꯇꯅꯤ ꯍꯥꯏꯗꯨꯅ ꯃꯛꯀꯥꯒꯤ ꯀꯥꯕꯥꯗ ꯆꯠꯂꯒ ꯍꯖ ꯇꯧꯕ ꯌꯥꯔꯔꯣꯏꯌꯦ꯫ ꯃꯔꯝꯗꯤ ꯃꯛꯀꯥꯒꯤ ꯀꯥꯕꯥꯗꯒꯤ ꯍꯦꯟꯅ ꯐꯕ, ꯃꯛꯀꯥꯒꯤ ꯀꯥꯕꯥꯗꯒꯤ ꯍꯦꯟꯅ ꯃꯇꯤꯛ ꯃꯒꯨꯟ ꯂꯩꯕ, ꯅꯤꯡꯊꯤꯔꯕ ꯑꯗꯨꯒꯨꯝꯕ ꯂꯥꯏꯁꯪ ꯑꯃ, ꯃꯟꯗꯤꯔ ꯑꯃ ꯃꯐꯝꯁꯤꯗ, ꯌꯃꯟꯁꯤꯗ ꯁꯥꯔꯕꯅꯤꯅ, ꯃꯐꯝꯁꯤꯗ ꯏꯕꯥꯗꯠ ꯇꯧꯕꯤꯌꯨ, ꯃꯐꯝꯁꯤꯗ ꯍꯖ ꯇꯧꯕꯤꯌꯨ꯫ ꯑꯗꯨ ꯆꯠꯄ ꯌꯥꯔꯣꯏ꯫ ꯃꯗꯨꯒꯤ ꯋꯥꯐꯝꯗꯨ ꯂꯥꯎꯊꯣꯛꯄꯗꯨ ꯇꯥꯔꯒ ꯑꯔꯕꯀꯤ ꯕꯨꯠ ꯂꯥꯠꯄ ꯃꯨꯁ꯭ꯔꯤꯛ ꯀꯥꯡꯕꯨꯁꯤꯡꯁꯤꯗꯤ ꯃꯩ ꯆꯥꯛꯅꯤꯗꯣ꯫ ꯃꯔꯝꯗꯤ ꯃꯈꯣꯏ ꯕꯨꯠ ꯂꯥꯠꯆꯔꯒꯁꯨ, ꯑꯔꯕꯀꯤ ꯃꯨꯁ꯭ꯔꯤꯛ ꯀꯥꯡꯕꯨꯁꯤꯡ, ꯃꯛꯀꯥꯒꯤ ꯃꯨꯁ꯭ꯔꯤꯛ ꯀꯥꯡꯕꯨꯁꯤꯡꯗꯤ ꯕꯨꯠ ꯂꯥꯠꯆꯔꯒꯁꯨ ꯏꯕ꯭ꯔꯥꯍꯤꯝꯒꯤ ꯗꯤꯟ ꯑꯁꯤꯕꯨ ꯌꯥꯝꯅ ꯅꯨꯡꯁꯤꯖꯕ, ꯀꯥꯕꯥꯒꯤ ꯏꯖꯠ ꯑꯦꯍꯇꯔꯥꯝ ꯌꯥꯝꯅ ꯇꯧꯏ, ꯀꯥꯕꯥꯕꯨ ꯃꯈꯣꯏꯅ ꯌꯥꯝꯅ ꯅꯨꯡꯁꯤꯖꯩ꯫ ꯃꯔꯝꯗꯤ ꯃꯈꯣꯏꯅ ꯏꯕ꯭ꯔꯥꯍꯤꯝꯒꯤ ꯗꯤꯟ ꯑꯁꯤꯕꯨ ꯆꯦꯠꯅ ꯊꯥꯖꯩꯕ ꯃꯈꯣꯏꯅ꯫ ꯃꯔꯝ ꯑꯗꯨꯅ ꯏꯕ꯭ꯔꯥꯍꯤꯝꯒꯤ ꯗꯤꯟꯕꯨ ꯊꯥꯖꯔꯤꯕ ꯃꯈꯣꯏꯅ ꯏꯕ꯭ꯔꯥꯍꯤꯝꯅ ꯁꯥꯔꯝꯃꯤꯕ, ꯏꯕ꯭ꯔꯥꯍꯤꯝꯅ ꯂꯩꯔꯝꯃꯤꯕ, ꯏꯕ꯭ꯔꯥꯍꯤꯝꯅ ꯏꯕꯥꯗꯠ ꯇꯧꯔꯝꯃꯤꯕ, ꯏꯕ꯭ꯔꯥꯍꯤꯝꯅ ꯃꯨꯀꯤꯝ ꯑꯣꯏꯔꯝꯃꯤꯕ ꯑꯗꯨꯒꯨꯝꯕ ꯀꯥꯕꯥꯗꯣ ꯂꯥꯠꯄ ꯌꯥꯔꯣꯏ ꯍꯥꯏꯔꯛꯄꯁꯤꯗꯗꯤ ꯃꯛꯀꯥꯒꯤ ꯕꯨꯠ ꯄ꯭ꯔꯁꯇꯤ ꯂꯥꯠꯄ ꯃꯨꯁ꯭ꯔꯤꯛꯁꯤꯡꯗꯨ, ꯃꯨꯁ꯭ꯔꯤꯛ ꯑꯣꯏꯖꯔꯒꯁꯨ ꯁꯥꯎꯅꯤꯡꯉꯦꯅꯦ꯫ ꯍꯧꯖꯤꯛ ꯃꯛꯀꯥꯗ ꯂꯥꯠꯄ ꯌꯥꯔꯣꯏ ꯍꯥꯏꯔꯛꯄꯁꯤꯗ꯫ ꯁꯥꯎꯅꯤꯡꯕꯗꯒꯤ ꯑꯕ꯭ꯔꯍꯥꯒꯤ ꯋꯥꯐꯝꯗꯨ ꯇꯥꯕꯗꯒꯤꯗꯤ ꯑꯗꯅꯥꯟ, ꯀꯍꯇꯥꯟ, ꯀꯨꯔꯦꯁꯀꯤ ꯀꯕꯥꯏꯜ, ꯃꯤꯑꯣꯏ ꯀꯥꯡꯂꯨꯞ ꯈꯥꯟꯗꯥꯟ ꯀꯌꯥꯃꯔꯣꯝꯁꯤ ꯁꯥꯎꯅꯔꯦ꯫ ꯃꯥꯒꯤ ꯃꯥꯒꯤ ꯁꯥꯎꯃꯟꯗꯅ ꯃꯈꯣꯏꯒꯤ ꯃꯅꯨꯡꯗꯒꯤ ꯀꯅꯥꯒꯨꯝꯕ ꯑꯃꯅ ꯑꯍꯤꯡꯒꯤ ꯃꯇꯝꯗ ꯆꯠꯂꯒ ꯍꯧꯖꯤꯛꯀꯤ ꯑꯕ꯭ꯔꯍꯥꯅ ꯁꯥꯔꯤꯕ ꯌꯃꯟꯒꯤ ꯀꯅꯤꯁꯥ ꯃꯅꯨꯡꯗꯨꯗ ꯆꯪꯁꯤꯜꯂꯒ ꯄꯥꯈꯅꯥ ꯇꯧꯁꯤꯜꯂꯝꯕꯅꯤꯅꯦ, ꯃꯥꯡꯖꯤꯜꯂꯝꯕꯅꯤ, ꯊꯤ ꯐꯥꯏꯖꯤꯜꯂꯝꯕꯅꯦꯕ꯫ ꯀꯣꯏꯆꯥꯏ ꯆꯥꯏꯔ ꯊꯝꯃꯝꯕꯅꯤ, ꯃꯣꯠꯍꯜꯂꯝꯃꯒ꯫ ꯕꯥꯖ ꯔꯋꯥꯌꯠ ꯈꯔꯗꯅ ꯃꯥꯡꯖꯤꯟꯕ ꯅꯠꯇꯦ ꯍꯥꯏ꯫ ꯃꯨꯁꯥꯐꯤꯔ ꯀꯥꯡꯕꯨ ꯑꯃꯅ, ꯑꯔꯕꯀꯤ ꯃꯨꯁꯥꯐꯤꯔ ꯀꯥꯡꯕꯨ ꯑꯃꯅ ꯀꯅꯤꯁꯥ ꯑꯗꯨꯒꯤ, ꯃꯟꯗꯤꯔ ꯑꯗꯨꯒꯤ ꯃꯅꯥꯛꯇ ꯃꯈꯣꯏꯅ ꯃꯩ ꯍꯧꯔꯒ ꯃꯩ ꯇꯤꯛꯄꯅꯤ꯫ ꯃꯗꯨꯗꯒꯤ ꯃꯩꯔꯤꯛ ꯄꯥꯏꯁꯤꯜꯂꯒ ꯍꯧꯖꯤꯛꯀꯤ ꯃꯟꯗꯤꯔ ꯑꯗꯨ ꯄꯨꯝꯆꯥꯛ ꯆꯥꯛꯈꯤꯕꯅꯤ, ꯂꯥꯏꯁꯪ ꯑꯗꯨ, ꯏꯕꯥꯗꯠ ꯈꯥꯅꯥ ꯑꯗꯨ ꯄꯨꯝꯆꯥꯛ ꯆꯥꯛꯈꯤꯕꯅꯤ꯫ ꯃꯗꯨꯗꯒꯤ ꯑꯕ꯭ꯔꯍꯥꯅ ꯁꯥꯎꯈꯤꯕꯅꯦꯅ ꯍꯥꯏꯔꯤ ꯕꯥꯖ ꯔꯋꯥꯌꯠ ꯈꯔꯗꯅ꯫ ꯕꯥꯖ ꯔꯋꯥꯌꯠ ꯈꯔꯗꯅ ꯀꯨꯔꯦꯁ ꯀꯥꯡꯕꯨꯅ ꯁꯥꯎꯃꯟꯗꯅ ꯃꯥꯒꯤ ꯋꯥꯐꯝꯗꯨꯗ ꯑꯩꯈꯣꯏ ꯈꯥꯅꯥ ꯀꯥꯕꯥ ꯏꯕ꯭ꯔꯥꯍꯤꯝ ꯍꯥꯛꯇꯛꯇꯒꯤ ꯂꯥꯛꯂꯛꯑꯕ, ꯏꯕ꯭ꯔꯥꯍꯤꯝꯅ ꯄꯥꯝꯃꯝꯕ, ꯏꯕ꯭ꯔꯥꯍꯤꯝꯅ ꯂꯩꯔꯝꯃꯕ, ꯑꯩꯈꯣꯏꯅ ꯀꯥꯕꯥꯒꯤ ꯆꯥꯕꯤ ꯄꯥꯏꯗꯅ ꯑꯁꯨꯛ ꯐꯖꯅ ꯁꯦꯕꯥ ꯇꯧꯗꯅ, ꯈꯤꯗꯃꯠ ꯇꯧꯗꯅ ꯍꯣꯠꯅꯔꯤꯕ ꯌꯨꯝꯁꯤꯕꯨ ꯇꯧꯕ ꯌꯥꯔꯣꯏꯅ ꯍꯥꯏꯔꯗꯤ, ꯅꯪꯒꯤꯗꯣ, ꯅꯪꯒꯤꯗꯣ, ꯅꯪꯒꯤꯗꯣ ꯇꯧ ꯍꯥꯏꯔꯗꯤ, ꯅꯪꯒꯤꯗꯨꯅ ꯃꯥꯡꯖꯤꯟꯒꯦꯅ ꯃꯥꯡꯖꯤꯜꯂꯤꯃꯤ ꯍꯥꯏꯔꯤꯁꯦ꯫ ꯁꯤꯅꯤ ꯕꯥꯖ ꯈꯔꯅ ꯍꯥꯏꯔꯤꯕ꯫ ꯑꯗꯨꯗꯒꯤꯗꯤ ꯃꯍꯥꯛꯅ ꯁꯥꯎꯃꯟꯈ꯭ꯔꯦ꯫ ꯄꯥꯎ ꯐꯪꯉꯦ, ꯑꯕ꯭ꯔꯍꯥꯅ ꯄꯥꯎ ꯐꯪꯉꯦ꯫ ꯀꯨꯔꯦꯁꯀꯤ, ꯃꯛꯀꯥꯒꯤ ꯀꯨꯔꯦꯁ ꯀꯥꯡꯕꯨꯅ, ꯃꯛꯀꯥꯒꯤ ꯀꯨꯔꯦꯁ ꯀꯥꯡꯕꯨꯅ ꯁꯤꯒꯤ ꯊꯕꯛꯁꯤ ꯇꯧꯔꯤꯃꯤ ꯍꯥꯏꯕꯁꯦ ꯑꯕ꯭ꯔꯍꯥ ꯒꯕꯔꯅꯔꯁꯤꯅ ꯄꯥꯎꯁꯤ ꯐꯪꯉꯦꯕ꯫ ꯑꯗꯨꯗꯒꯤ ꯑꯕ꯭ꯔꯍꯥꯁꯤꯅ ꯁꯥꯎꯃꯟꯈꯤꯗꯅ ꯀꯁꯝ ꯆꯥꯈꯤꯕꯅꯦꯕ, "ꯑꯩꯅ ꯃꯛꯀꯥꯒꯤ ꯀꯥꯕꯥꯕꯨ ꯆꯦꯛ ꯑꯃ ꯐꯥꯎꯕ ꯂꯦꯝꯅ ꯈꯥꯛꯑꯣꯏ, ꯂꯣꯏꯅ ꯏꯟꯊꯨꯒꯅꯤ, ꯊꯨꯒꯥꯏꯒꯅꯦꯕ"꯫ ꯑꯕ꯭ꯔꯍꯥꯅ ꯃꯗꯨꯒꯤ ꯇꯌꯥꯔ ꯇꯧꯕ ꯍꯧꯈ꯭ꯔꯦ, ꯋꯥꯁꯛꯑꯒ꯫ ꯋꯥꯁꯛꯂꯕꯒꯤ ꯃꯇꯨꯡꯗ ꯃꯍꯥꯛꯅ ꯇꯌꯥꯔ ꯇꯧꯕ ꯍꯩꯈ꯭ꯔꯦ, ꯃꯛꯀꯥꯒꯤ ꯈꯥꯅꯥ ꯀꯥꯕꯥ ꯊꯨꯒꯥꯏꯔꯒꯦ ꯍꯥꯏꯅ꯫ ꯃꯍꯥꯛꯄꯨ ꯑꯕ꯭ꯔꯍꯥ ꯃꯁꯥꯁꯤꯅ ꯃꯥꯕꯨ ꯒꯕꯔꯅꯔ ꯍꯥꯞꯄꯤꯔꯤꯕ ꯍꯕꯁꯥꯒꯤ ꯅꯖꯥꯁꯤ ꯕꯥꯗꯁꯥꯗ ꯏꯖꯥꯖꯠ ꯂꯧꯏ ꯃꯍꯥꯛꯅ꯫ "ꯑꯩ ꯈꯥꯅꯥ ꯀꯥꯕꯥ ꯊꯨꯒꯥꯏꯕ ꯇꯥꯔꯦ, ꯑꯌꯥꯕ ꯄꯤꯕꯤꯌꯨ, ꯃꯔꯝ ꯑꯗꯨꯅ ꯑꯩꯒꯤꯗꯃꯛꯇ ꯂꯥꯟꯃꯤ ꯇꯦꯡꯒꯣꯟ ꯄꯤꯕꯤꯌꯨ, ꯁꯥꯃꯨ ꯄꯤꯕꯤꯌꯨ"꯫ ꯍꯕꯁꯥꯒꯤ ꯅꯖꯥꯁꯤ ꯕꯥꯗꯁꯥꯒꯤ ꯃꯁꯛ ꯅꯥꯏꯔꯕ ꯁꯥꯃꯨ, ꯃꯍꯥꯛ ꯈꯛꯀꯤ ꯑꯣꯏꯅ ꯊꯝꯕ ꯁꯥꯃꯨ, ꯃꯍꯃꯨꯗ ꯀꯧꯕ ꯁꯥꯃꯨ, ꯑꯕ꯭ꯔꯍꯥꯒꯤꯗꯃꯛꯇ ꯊꯥꯕꯤꯔꯛꯑꯦ꯫ ꯍꯕꯁꯥꯒꯤ ꯅꯖꯥꯁꯤ ꯕꯥꯗꯁꯥꯅ ꯑꯕ꯭ꯔꯍꯥ ꯒꯕꯔꯅꯔꯒꯤꯗꯃꯛꯇ ꯊꯥꯕꯤꯔꯛꯑꯦꯕ, ꯃꯁꯥꯒꯤ, ꯅꯖꯥꯁꯤ ꯕꯥꯗꯁꯥ ꯃꯁꯥꯒꯤ ꯁꯥꯃꯨ, ꯃꯍꯃꯨꯗ ꯀꯧꯕ ꯁꯥꯃꯨꯗꯨ ꯊꯥꯔꯛꯑꯦ꯫ ꯃꯍꯥꯛ ꯃꯗꯨꯗ ꯇꯣꯡꯉꯒ ꯀꯥꯕꯥꯔꯣꯝꯗ ꯍꯝꯂꯥ ꯇꯧꯒꯗꯕꯅꯤ ꯍꯥꯏꯅ ꯑꯌꯥꯕ ꯄꯤꯔꯛꯑꯦ꯫ ꯕꯥꯖ ꯔꯋꯥꯌꯠ ꯈꯔꯗ ꯂꯥꯛꯏ, ꯃꯁꯤ ꯈ꯭ꯋꯥꯏꯗꯒꯤ ꯃꯇꯤꯛ ꯃꯒꯨꯟ ꯂꯩꯔꯕ, ꯅꯤꯡꯊꯤꯖꯔꯕ, ꯃꯒꯨꯟ ꯂꯩꯔꯕ ꯁꯥꯃꯨ ꯑꯃꯈꯛꯇꯪꯅꯤ꯫ ꯃꯍꯥꯛꯀꯤ ꯁꯥꯃꯨ ꯑꯁꯤꯒꯤ ꯆꯥꯡꯗꯝꯅꯕ ꯌꯥꯕ ꯁꯥ ꯑꯃꯐꯥꯎ ꯂꯩꯇꯦꯕ ꯃꯇꯝꯗꯨꯗ ꯍꯥꯏꯕ꯫ ꯍꯩꯕ ꯁꯤꯡꯕ, ꯀꯟꯕ ꯊꯧꯕꯁꯤ꯫ ꯍꯥꯏꯔꯤꯕ ꯁꯥꯃꯨ ꯑꯗꯨꯒꯤ ꯁꯥꯠ ꯁꯥꯠꯇ ꯑꯇꯣꯞꯄ ꯁꯥꯃꯨ ꯅꯤꯄꯥꯟ ꯑꯃꯁꯨ ꯅꯖꯥꯁꯤ ꯕꯥꯗꯁꯥꯅ ꯍꯕꯁꯥꯗꯒꯤ ꯊꯥꯕꯤꯔꯛꯏ ꯑꯕ꯭ꯔꯍꯥꯒꯤꯗꯃꯛꯇ꯫ ꯁꯤꯇ ꯅꯠꯇꯅ ꯑꯇꯣꯞ ꯑꯇꯣꯞꯄ ꯂꯁꯀꯔ ꯂꯥꯟꯃꯤ ꯀꯌꯥ ꯃꯔꯨꯝ ꯑꯃꯁꯨ ꯍꯕꯁꯥꯅ ꯊꯥꯕꯤꯔꯛꯏ, ꯍꯕꯁꯥꯒꯤ ꯕꯥꯗꯁꯥꯅ ꯊꯥꯕꯤꯔꯛꯑꯦꯕ꯫ ꯁꯥꯃꯨꯕꯨ ꯊꯥꯔꯤꯕꯒꯤ ꯃꯔꯝꯗꯤ ꯀꯔꯤꯒꯤꯅꯣ ꯍꯥꯏꯕ ꯃꯇꯝꯗ, ꯕꯩꯇꯨꯜꯂꯥꯍꯒꯤ ꯀꯥꯕꯥꯒꯤ ꯊꯨꯒꯥꯏꯅꯅꯕꯒꯤꯗꯃꯛꯇ ꯁꯥꯃꯨꯅ ꯃꯇꯦꯡ ꯄꯥꯡꯉꯛꯀꯅꯤ꯫ ꯕꯩꯇꯨꯜꯂꯥꯍꯒꯤ ꯌꯨꯝꯕꯤ ꯃꯈꯣꯡꯁꯤꯡ ꯑꯗꯨꯗ ꯌꯣꯠꯀꯤ ꯌꯣꯠꯂꯤ, ꯌꯣꯠꯍꯤꯡ ꯀꯤꯔꯅꯤ ꯕꯩꯇꯨꯜꯂꯥꯍꯒꯤ ꯌꯨꯝꯕꯤ ꯃꯈꯣꯡꯗꯨꯗ꯫ ꯑꯁꯥꯡꯕ ꯖꯟꯖꯤꯔ ꯀꯤꯔꯅꯤ, ꯑꯗꯨꯒ ꯖꯟꯖꯤꯔꯁꯤꯡ ꯑꯗꯨꯕꯨ ꯁꯥꯃꯨꯒꯤ ꯃꯉꯛꯁꯝꯗ ꯄꯨꯟꯁꯤꯜꯂꯒ ꯆꯤꯡꯊꯦꯍꯟꯕ, ꯊꯨꯗꯦꯛꯍꯟꯕ꯫ ꯑꯗꯨꯒꯤ ꯋꯥꯈꯜꯂꯣꯟꯗ ꯁꯥꯃꯨ ꯊꯥꯔꯛꯏꯕꯅꯦ꯫ ꯑꯔꯕꯇ ꯂꯩꯔꯤꯕ ꯀꯨꯔꯦꯁꯤꯟ ꯃꯨꯁ꯭ꯔꯤꯀꯤꯟꯁꯤꯡ, ꯑꯔꯕꯀꯤ ꯕꯥꯁꯤꯟꯗꯦꯗ ꯂꯩꯔꯤꯕ ꯀꯥꯡꯕꯨ ꯃꯈꯣꯏꯅ ꯍꯕꯁꯥꯒꯤ ꯍꯝꯂꯥ ꯇꯧꯅꯤꯡꯉꯥꯏꯒꯤꯗꯃꯛꯇ ꯍꯕꯁꯥꯒꯤ ꯕꯥꯗꯁꯥꯅ ꯑꯕ꯭ꯔꯍꯥꯅ ꯃꯛꯀꯥꯒꯤ ꯕꯩꯇꯨꯜꯂꯥꯍꯕꯨ ꯊꯨꯒꯥꯏꯕ ꯂꯥꯛꯑꯦ ꯍꯥꯏꯕꯁꯤ ꯄꯥꯎꯁꯤ ꯐꯪꯕꯗꯒꯤ ꯑꯔꯕ ꯃꯁꯥ ꯄꯨꯝꯕ ꯃꯨꯀꯥꯕꯤꯂꯥ ꯇꯧꯅꯅꯕꯒꯤꯗꯃꯛꯇ ꯇꯌꯥꯔ ꯑꯣꯏꯈ꯭ꯔꯦ, ꯂꯥꯟ ꯊꯦꯡꯅꯅꯕꯒꯤꯗꯃꯛꯇ꯫ ꯌꯃꯟꯒꯤ ꯑꯔꯕꯇ ꯅꯨꯄꯥ ꯑꯃ ꯂꯩ꯫ ꯌꯃꯟꯒꯤ ꯑꯔꯕꯇ ꯅꯨꯄꯥ ꯑꯃ ꯂꯩ, ꯖꯨꯅꯐꯔ ꯀꯧꯕ ꯅꯨꯄꯥ ꯑꯃ꯫ ꯃꯍꯥꯛꯅ ꯑꯔꯕꯀꯤ ꯃꯤꯑꯣꯏꯁꯤꯡꯕꯨ ꯂꯣꯏꯅꯃꯛꯀꯤ ꯂꯣꯏꯅꯃꯛ ꯄꯨꯟꯁꯤꯜꯂꯒ ꯃꯨꯀꯥꯕꯤꯂꯥ ꯇꯧꯅꯤꯡꯉꯥꯏꯒꯤꯗꯃꯛꯇ, ꯂꯥꯟ ꯊꯦꯡꯅꯅꯕꯒꯤꯗꯃꯛꯇ ꯇꯌꯥꯔ ꯑꯣꯏꯔꯦ꯫ ꯑꯔꯕꯀꯤ ꯃꯤꯑꯣꯏ ꯃꯈꯩ ꯄꯨꯟꯁꯤꯜꯂꯛꯑꯣ, ꯂꯥꯛꯑꯣ, ꯑꯕ꯭ꯔꯍꯥꯒꯤ ꯂꯥꯟꯃꯤꯅ ꯃꯛꯀꯥ ꯊꯨꯒꯥꯏꯕ ꯂꯥꯛꯑꯦ, ꯈꯥꯅꯥ ꯀꯥꯕꯥ ꯊꯨꯒꯥꯏꯕ ꯂꯥꯛꯑꯦ, ꯑꯩꯈꯣꯏ ꯃꯈꯣꯏꯒ ꯂꯥꯟ ꯊꯦꯡꯅꯒꯗꯕꯅꯤ ꯍꯥꯏꯗꯨꯅ ꯖꯨꯅꯐꯔ ꯀꯧꯕ ꯍꯩꯊꯣꯏ ꯁꯤꯡꯊꯣꯏꯔꯕ ꯅꯨꯄꯥ ꯑꯃꯅ, ꯃꯍꯥꯛꯅ ꯑꯔꯕ ꯃꯆꯥꯁꯤꯡꯒꯤ ꯁꯔꯗꯥꯔ ꯑꯣꯏꯔꯦ ꯍꯥꯏꯔꯒ ꯃꯍꯥꯛꯅ ꯂꯥꯟꯒꯤꯗꯃꯛꯇ ꯇꯌꯥꯔ ꯇꯧꯕ ꯍꯧꯏ꯫ ꯑꯕ꯭ꯔꯍꯥꯒꯤ ꯃꯥꯌꯣꯛꯇ ꯖꯪ ꯇꯧꯒꯗꯕꯅꯤ ꯍꯥꯏꯅ꯫ ꯑꯗꯣ ꯑꯜꯂꯥꯍ ꯇꯕꯥꯔꯛ ꯋ ꯇꯥꯂꯥꯅꯗꯤ ꯄꯥꯝꯃꯤ, ꯏꯔꯥꯗꯥ, ꯑꯜꯂꯥꯍꯒꯤ ꯑꯄꯥꯝꯕꯗꯤ ꯀꯔꯤꯅꯣ? ꯑꯕ꯭ꯔꯍꯥꯕꯨ ꯃꯥꯏ ꯄꯥꯛꯑꯒ ꯆꯪꯍꯜꯂꯛꯄꯗꯨ ꯄꯥꯝꯃꯤ ꯑꯜꯂꯥꯍꯅꯗꯤ꯫ ꯃꯔꯝꯗꯤ ꯑꯜꯂꯥꯍꯅ ꯑꯕ꯭ꯔꯍꯥꯕꯨ ꯃꯐꯝꯗꯨꯗ ꯃꯥꯏꯊꯤꯍꯟꯕ ꯄꯥꯝꯗꯦꯕ꯫ ꯂꯥꯟꯊꯦꯡꯅꯒꯗꯧꯔꯤꯁꯤꯗꯤ ꯃꯄꯥꯟꯗꯅꯦꯕ, ꯕꯣꯔꯗꯔꯗꯅꯦꯕ ꯂꯥꯟꯊꯦꯡꯗꯧꯔꯤꯁꯤ꯫ ꯑꯜꯂꯥꯍꯅ ꯃꯥꯕꯨ ꯕꯣꯔꯗꯔꯗ ꯃꯥꯏꯊꯤꯍꯟꯕ ꯄꯥꯝꯗꯦꯕ, ꯑꯜꯂꯥꯍꯅ ꯑꯕ꯭ꯔꯍꯥꯕꯨ ꯆꯪꯁꯤꯜꯍꯟꯕ ꯄꯥꯝꯃꯦꯕ꯫ ꯑꯗꯨꯅ ꯃꯔꯛꯇ ꯂꯩꯔꯝꯕ ꯄꯨꯝꯅꯃꯛꯁꯦ ꯑꯕ꯭ꯔꯍꯥꯅ ꯂꯣꯏꯅ ꯉꯝꯍꯟꯕ ꯄꯥꯝꯃꯦ, ꯉꯝꯍꯜꯂꯒ ꯆꯪꯍꯜꯂꯛꯀꯗꯣꯔꯤꯅꯦꯕ ꯑꯜꯂꯥꯍꯗꯤ꯫ ꯑꯗꯣ ꯃꯔꯛꯇ ꯊꯠꯂꯤꯕꯁꯤꯡꯁꯤ ꯑꯜꯂꯥꯍꯒꯤ ꯑꯄꯥꯝꯕꯗꯤ ꯈꯪꯗꯕꯅꯤꯅ, ꯃꯐꯝꯗꯨꯒꯤ ꯃꯤꯑꯣꯏꯁꯤꯡꯅꯗꯤ ꯈꯥꯅꯥ ꯀꯥꯕꯥ ꯀꯟꯅꯕꯒꯤꯅꯤ ꯍꯥꯏꯗꯨꯅ ꯆꯣꯡꯊꯣꯔꯛꯏꯕ ꯃꯈꯣꯏꯅꯕꯨꯗꯤ꯫ ꯑꯗꯣ ꯑꯜꯂꯥꯍꯅꯗꯤ ꯃꯥꯏ ꯄꯥꯛꯍꯜꯂꯦ ꯑꯕ꯭ꯔꯍꯥꯕꯨ꯫ ꯑꯕ꯭ꯔꯍꯥꯅ ꯉꯝꯃꯦ꯫ ꯑꯕ꯭ꯔꯍꯥꯅ ꯉꯝꯃꯦꯕ꯫ ꯀꯥꯃꯤꯌꯥꯕ ꯑꯣꯏꯗ꯭ꯔꯦ, ꯃꯥꯏꯊꯤꯔꯦ꯫ ꯑꯕ꯭ꯔꯍꯥꯅ ꯃꯈꯣꯏꯕꯨ ꯃꯥꯏꯊꯤꯕ ꯄꯤꯔꯕꯒꯤ ꯃꯇꯨꯡꯗ, ꯖꯨꯅꯐꯔ ꯍꯥꯏꯔꯤꯕ ꯍꯧꯖꯤꯛꯀꯤ ꯂꯥꯟꯃꯤ ꯃꯀꯣꯛꯇꯣ ꯐꯥꯔꯒ ꯄꯨꯔ ꯂꯥꯛꯑꯦ꯫ ꯁꯨꯝ ꯐꯥꯔꯒ ꯄꯨꯔꯒ ꯂꯥꯛꯑꯒ ꯑꯃꯨꯛꯀ ꯃꯊꯪ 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 ꯁꯨꯝ ꯂꯥꯟꯁꯤꯜꯂꯛꯑꯦ꯫ ꯁꯨꯝ ꯂꯥꯟꯁꯤꯜꯂꯛꯄꯗꯒꯤꯗꯤ ꯀꯕꯤꯂꯥ ꯈꯁꯑꯝꯒꯤ ꯃꯀꯥꯝ ꯍꯥꯏꯗꯨ ꯃꯐꯝ ꯑꯃꯗ ꯊꯨꯡꯉꯔꯦ ꯃꯈꯣꯏꯁꯤ꯫ ꯀꯕꯤꯂꯥ ꯈꯥꯟꯗꯥꯟ, ꯑꯆꯧꯕ ꯈꯥꯟꯗꯥꯟ ꯈꯁꯑꯝꯒꯤ꯫ ꯃꯗꯨꯗꯁꯨ ꯀꯕꯤꯂꯥ ꯍꯥꯏꯔꯤꯕ ꯀꯕꯤꯂꯥ ꯈꯁꯑꯝꯒꯤ ꯁꯔꯗꯥꯔ ꯅꯨꯐꯩꯜ ꯏꯕꯅꯦ ꯍꯕꯤꯕꯅ ꯄꯨꯔꯥ ꯊꯧꯅꯥ ꯂꯩꯅ ꯑꯕ꯭ꯔꯍꯥꯒ ꯂꯥꯟ ꯊꯦꯡꯅꯔꯝꯃꯤ꯫ ꯑꯗꯨꯕꯨ ꯑꯕ꯭ꯔꯍꯥꯅ ꯑꯗꯨꯁꯨ ꯃꯥꯏꯊꯤꯕ ꯄꯤꯔꯦ꯫ ꯅꯨꯐꯩꯜ ꯏꯕꯅꯦ ꯍꯕꯤꯕꯇꯨꯁꯨ ꯑꯃꯨꯛꯀ ꯐꯥꯔꯦ꯫ ꯍꯧꯖꯤꯛ ꯅꯨꯐꯩꯜ ꯏꯕꯅꯦ ꯍꯕꯤꯕꯅ ꯂꯥꯟꯊꯦꯡꯅꯔꯤꯃꯤ, ꯅꯨꯐꯩꯜ ꯏꯕꯅꯦ ꯍꯕꯤꯕꯀꯤ ꯂꯥꯟꯃꯤ ꯃꯥꯏꯊꯤꯔꯃꯤꯅ ꯅꯨꯐꯩꯜ ꯏꯕꯅꯦ ꯍꯕꯤꯕꯇꯨ ꯐꯥꯔꯦꯗꯅ ꯁꯔꯗꯥꯔꯗꯣ꯫ ꯐꯥꯔ ꯄꯨꯔꯦ꯫ ꯉꯁꯥꯏ ꯑꯅꯤ ꯁꯨꯔꯕ, ꯖꯨꯅꯐꯔꯗꯨꯁꯨ ꯐꯥꯔ ꯄꯨꯔꯛꯈ꯭ꯔꯦꯗꯅ꯫ ꯑꯗꯒꯤ ꯅꯨꯐꯩꯜ ꯏꯕꯅꯦ ꯍꯕꯤꯕꯁꯨ ꯐꯥꯔꯒ ꯄꯨꯔꯛꯑꯦ꯫ ꯍꯥꯠꯀꯦꯅ ꯈꯜꯂꯤ ꯑꯕ꯭ꯔꯍꯥꯅ ꯁꯔꯗꯥꯔ ꯑꯅꯤ ꯑꯁꯤ꯫ ꯑꯗꯨꯕꯨ ꯂꯝꯕꯤ ꯇꯥꯛꯍꯟꯅꯤꯡꯉꯥꯏꯒꯤꯅꯦꯅ ꯈꯜꯂꯒ ꯃꯈꯣꯏꯕꯨ ꯍꯥꯠꯄꯤꯗꯦ꯫ ꯑꯗꯨꯒꯤ ꯃꯇꯨꯡꯗꯒꯤꯗꯤ ꯑꯕ꯭ꯔꯍꯥꯒꯤ ꯂꯥꯟꯃꯤ ꯑꯁꯤ ꯇꯥꯏꯐꯀꯤ ꯃꯅꯥꯛ ꯌꯧꯁꯤꯜꯂꯛꯂꯦ꯫ ꯇꯥꯏꯐꯀꯤ ꯕꯥꯁꯤꯟꯗꯦ ꯃꯅꯥꯛ ꯌꯧꯁꯤꯜꯂꯛꯄ ꯃꯇꯝꯗ ꯀꯕꯤꯂꯥ ꯁꯀꯤꯐꯀꯤ ꯀꯥꯡꯕꯨꯁꯤꯡꯅ ꯂꯥꯟ ꯊꯦꯡꯅꯒꯦꯅ ꯈꯜꯂꯤ, ꯑꯗꯨꯕꯨ ꯃꯃꯥꯡꯊꯛꯇ ꯃꯈꯣꯏꯒꯤ ꯈꯥꯟꯗꯥꯟ ꯀꯕꯤꯂꯥ ꯃꯌꯥꯝ ꯑꯃ ꯃꯥꯏꯊꯤꯔꯛꯄꯗꯨꯗ ꯀꯤꯔꯦ, ꯑꯕ꯭ꯔꯍꯥꯒ ꯊꯦꯡꯅꯕ ꯉꯝꯃꯔꯣꯏ ꯈꯟꯗꯨꯅ꯫ ꯑꯕ꯭ꯔꯍꯥꯒ ꯊꯦꯡꯅꯕ ꯉꯝꯃꯔꯣꯏ ꯈꯟꯗꯨꯅ ꯃꯈꯣꯏꯅ ꯑꯁꯨꯝꯅ ꯁꯨꯂꯥ ꯇꯧꯏ꯫ ꯇꯥꯏꯐꯇ ꯑꯩꯈꯣꯏꯅ ꯑꯆꯧꯕ ꯇꯥꯏꯐ ꯀꯥꯡꯕꯨꯅꯅꯤꯀꯣ ꯍꯥꯏꯔꯤꯁꯦ꯫ ꯊꯦꯡꯅꯕ ꯉꯝꯃꯔꯣꯏꯅ ꯈꯜꯂꯦ ꯃꯈꯣꯏ ꯍꯧꯖꯤꯛ꯫ ꯃꯈꯣꯏꯅ ꯌꯥꯅꯅꯕ ꯀꯔꯤꯅ ꯃꯁꯥꯋꯔꯥ ꯇꯧꯏ, ꯁꯨꯂꯥ ꯇꯧꯏ꯫ ꯇꯥꯏꯐꯇ ꯑꯩꯈꯣꯏꯅ ꯂꯩꯔꯤꯕ ꯇꯥꯏꯐ ꯑꯁꯤꯗ ꯑꯩꯈꯣꯏꯅ ꯑꯆꯧꯕ ꯅꯤꯡꯊꯤꯖꯔꯕ ꯕꯨꯠꯈꯥꯅꯥ ꯑꯃ ꯁꯥꯔꯤ꯫ ꯕꯨꯠꯈꯥꯅꯥ ꯑꯃ ꯑꯩꯈꯣꯏꯅ ꯁꯥꯔꯤꯑꯕ꯫ ꯍꯥꯏꯔꯤꯕ ꯕꯨꯠꯈꯥꯅꯥꯁꯤ ꯃꯃꯤꯡ ꯂꯥꯠ ꯍꯥꯏꯅ ꯊꯣꯜꯂꯦꯕ꯫ ꯂꯥꯠ ꯍꯥꯏꯅ ꯊꯣꯜꯂꯤ꯫ ꯍꯥꯏꯔꯤꯕ ꯂꯥꯠꯁꯦ ꯑꯕ꯭ꯔꯍꯥ, ꯅꯍꯥꯛꯅ ꯑꯩꯈꯣꯏꯒꯤ ꯇꯥꯏꯐꯁꯤ ꯁꯝꯃꯒ ꯂꯥꯛꯄ ꯃꯇꯝꯗ ꯑꯩꯈꯣꯏꯒꯤ ꯂꯥꯠꯀꯤ ꯃꯟꯗꯤꯔꯁꯦ ꯅꯪ ꯊꯨꯒꯥꯏꯔꯝꯒꯅꯨ꯫ ꯑꯗꯨ ꯑꯣꯏꯔꯒꯗꯤ ꯑꯩꯈꯣꯏ ꯅꯪꯉꯣꯟꯗ ꯀꯩꯁꯨ ꯇꯧꯔꯣꯏꯌꯦ꯫ ꯉꯝꯃꯣꯏꯗꯕꯅꯤꯅ ꯁꯨꯃꯥꯏꯅ ꯇꯧꯍꯧꯔꯦꯕ ꯃꯣꯏꯅ꯫ ꯂꯥꯟꯊꯦꯡꯅꯕ ꯉꯝꯃꯣꯏꯗꯕꯅꯤꯅꯅꯦ꯫ ꯁꯨꯃꯥꯏꯅ ꯇꯧꯍꯧꯔꯦꯕ꯫ ꯅꯪꯅ ꯑꯩꯈꯣꯏꯒꯤ ꯃꯟꯗꯤꯔꯁꯤ ꯀꯩꯁꯨ ꯇꯧꯕꯤꯔꯝꯗ꯭ꯔꯒꯗꯤ, ꯁꯦꯔꯁꯥꯔ ꯇꯧꯔꯝꯗ꯭ꯔꯒꯗꯤ ꯑꯩꯈꯣꯏꯁꯨ ꯅꯪꯉꯣꯟꯗ ꯃꯨꯀꯥꯕꯤꯂꯥ ꯇꯧꯔꯣꯏ꯫ ꯁꯨꯃꯥꯏꯅ ꯍꯥꯏ꯫ ꯃꯈꯣꯏꯅ ꯑꯁꯨꯝꯅꯁꯨ ꯍꯥꯏ, ꯅꯪꯒ ꯑꯩꯈꯣꯏꯒ ꯄꯨꯟꯁꯤꯜꯂꯒ ꯅꯪꯒꯤ ꯃꯇꯦꯡ ꯄꯥꯡꯕꯤꯒꯦ ꯑꯩꯈꯣꯏ꯫ ꯅꯪꯒꯤ ꯃꯇꯦꯡ ꯄꯥꯡꯅꯤꯡꯉꯥꯏꯒꯤꯗꯃꯛꯇ ꯑꯩꯈꯣꯏꯒꯤ ꯃꯥꯏꯀꯩꯗꯒꯤ ꯃꯤ ꯑꯃꯁꯨ ꯊꯥꯕꯤꯒꯦ, ꯑꯕꯨ ꯔꯦꯒꯥꯜ ꯊꯥꯒꯦꯅ꯫ ꯑꯕꯨ ꯔꯦꯒꯥꯜ ꯀꯧꯕ ꯅꯨꯄꯥ ꯑꯃ ꯑꯕ꯭ꯔꯍꯥꯒꯤ ꯁꯥꯠꯇ ꯊꯥꯕꯤꯔꯦ ꯇꯥꯏꯐ ꯀꯥꯡꯕꯨꯅ꯫ ꯑꯕ꯭ꯔꯍꯥꯅ ꯃꯗꯨꯗ ꯌꯥꯔꯒ, ꯑꯕ꯭ꯔꯍꯥ ꯅꯤꯡꯊꯧꯅ ꯊꯨꯒꯥꯏꯔꯔꯣꯏ, ꯐꯔꯦ, ꯑꯩꯒꯤ ꯁꯥꯠꯇ ꯅꯈꯣꯏꯒꯤ ꯃꯤ ꯑꯃ ꯊꯥꯔꯣ ꯍꯥꯏꯅ ꯊꯥꯔꯒ ꯇꯥꯏꯐ ꯁꯝꯃꯒ ꯑꯃꯨꯛꯀ ꯐꯥꯎꯖꯤꯜꯂꯛꯑꯕ꯭ꯔꯥ? ꯑꯕꯨ ꯔꯦꯒꯥꯜ ꯑꯗꯨꯁꯨ ꯁꯥꯠ ꯄꯨꯔꯒ ꯂꯥꯛꯑꯦ, ꯃꯤ ꯑꯍꯨꯝꯅꯤ ꯄꯨꯔ ꯂꯥꯛꯏꯁꯦ꯫ ꯑꯕ꯭ꯔꯍꯥꯅ ꯄꯨꯔꯒ ꯁꯨꯝ ꯆꯪꯁꯤꯜꯂꯛꯄꯅ, ꯁꯨꯝ ꯆꯪꯁꯤꯜꯂꯛꯄꯅ ꯃꯀꯥꯃꯦ ꯃꯛꯃꯁ, ꯃꯛꯀꯥꯒꯤ ꯌꯧꯁꯤꯜꯂꯛꯑꯕ? ꯃꯛꯀꯥꯒꯤ ꯃꯛꯃꯁ ꯍꯥꯏꯔꯤꯕ ꯃꯐꯝꯗ ꯌꯧꯁꯤꯜꯂꯛꯑꯦ꯫ ꯃꯛꯀꯥꯒꯤ ꯃꯛꯃꯁ ꯍꯥꯏꯔꯤꯕ ꯃꯩꯗꯥꯟꯁꯤ, ꯃꯐꯝꯁꯤꯗꯤ ꯃꯛꯀꯥꯒꯤ ꯀꯨꯔꯦꯁ ꯀꯥꯡꯕꯨꯁꯤꯡꯒꯤ ꯎꯠ ꯁꯦꯟꯐꯝ ꯂꯝꯍꯥꯡ ꯂꯝꯖꯥꯎꯅꯤ꯫ ꯑꯕ꯭ꯔꯍꯥꯒꯤ ꯂꯥꯟꯃꯤꯁꯤꯡꯅ ꯈ꯭ꯋꯥꯏꯗꯒꯤ ꯏꯍꯥꯟ ꯍꯥꯟꯕꯗ, ꯑꯕ꯭ꯔꯍꯥꯒꯤ ꯂꯥꯟꯃꯤꯁꯤꯡꯅ ꯈ꯭ꯋꯥꯏꯗꯒꯤ ꯏꯍꯥꯟ ꯍꯥꯟꯕꯗ ꯍꯝꯂꯥ ꯇꯧꯔꯒ, ꯍꯝꯂꯥ ꯇꯧꯔꯦ, ꯑꯦꯇꯦꯛ ꯇꯧꯔꯒꯅꯦ, ꯑꯦꯇꯦꯛ ꯇꯧꯔꯒ ꯎꯠ ꯐꯥꯕ ꯍꯧꯔꯦ꯫ ꯃꯛꯀꯥꯒꯤ ꯎꯠ ꯃꯌꯥꯝ ꯑꯃ ꯊꯥꯗꯣꯛꯑꯒ ꯁꯦꯜꯂꯝꯃꯤꯕꯁꯤꯡꯁꯦ ꯃꯩꯗꯥꯟꯗ, ꯁꯤ ꯐꯥꯕ ꯍꯧꯔꯦ ꯎꯠꯁꯤꯡꯁꯦ꯫ ꯍꯥꯏꯔꯤꯕ ꯃꯥꯅ ꯐꯥꯔꯤꯕ ꯎꯠꯁꯤꯗ ꯎꯠ 200, ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯃꯄꯨ ꯑꯕꯗꯨꯜ ꯃꯨꯠꯇꯂꯤꯕ, ꯀꯨꯔꯦꯁꯤ, ꯃꯛꯀꯥꯒꯤ ꯀꯨꯔꯦꯁꯀꯤ ꯁꯔꯗꯥꯔꯅꯤ꯫ ꯃꯥꯒꯤ ꯎꯠ 200 ꯑꯃꯁꯨ ꯌꯥꯎꯔꯤꯑꯕ꯫ ꯑꯕ꯭ꯔꯍꯥꯅ ꯃꯐꯝ ꯑꯁꯤ ꯌꯧꯔꯕꯒꯤ ꯃꯇꯨꯡꯗ ꯃꯍꯥꯛꯅ ꯃꯍꯥꯛꯀꯤ ꯄꯥꯎꯃꯤ ꯏꯂꯥꯏꯆꯤ ꯊꯥꯏ, ꯏꯂꯥꯏꯆꯤ ꯊꯥꯏꯑꯕ꯫ ꯐꯃꯤꯔꯤꯕꯨ ꯁꯍꯔꯦ ꯃꯛꯀꯥꯗ ꯊꯥꯈꯤꯑꯕ꯫ ꯀꯨꯔꯦꯁꯀꯤ ꯁꯔꯗꯥꯔꯁꯤꯡꯒꯤ ꯃꯅꯥꯛꯇ ꯆꯠꯂꯒ ꯅꯪꯅ ꯁꯣꯏꯅ ꯄꯥꯎ ꯄꯤꯔꯆꯧ, ꯌꯃꯟꯗꯒꯤ ꯑꯕ꯭ꯔꯍꯥꯒꯤ ꯂꯥꯟꯃꯤ ꯂꯥꯛꯏ ꯃꯛꯀꯥꯗ ꯑꯔꯕ ꯀꯥꯡꯕꯨ ꯅꯈꯣꯏꯗ꯫ ꯅꯈꯣꯏꯗ ꯖꯪ ꯇꯧꯕ ꯂꯥꯛꯄ ꯅꯠꯇꯦ, ꯁꯨꯞꯅꯒꯤ ꯈꯥꯅꯥ ꯀꯥꯕꯥ ꯊꯨꯒꯥꯏꯕ ꯈꯛ ꯂꯥꯛꯄꯅꯤ꯫ ꯃꯔꯝ ꯑꯗꯨꯅ ꯅꯈꯣꯏꯅ ꯑꯄꯟꯕ ꯄꯤꯔꯛꯀꯅꯨ꯫ ꯀꯔꯤꯒꯨꯝꯕ ꯑꯀꯟꯕ ꯄꯤꯔꯛꯄ ꯇꯥꯔꯒꯗꯤ ꯅꯈꯣꯏ ꯂꯣꯏꯅ ꯅꯨꯛꯁꯥꯟ ꯑꯣꯏꯒꯅꯤ, ꯑꯋꯥꯕ ꯐꯪꯒꯅꯤ, ꯑꯋꯥꯕ ꯇꯥꯒꯅꯤ, ꯅꯊ꯭ꯋꯥꯏ ꯃꯥꯡꯒꯅꯤ ꯍꯥꯏꯅ ꯑꯕ꯭ꯔꯍꯥꯅ ꯄꯥꯎ ꯄꯤꯔꯔꯦ ꯀꯨꯔꯦꯁ ꯃꯛꯀꯥꯗ ꯂꯥꯛꯑꯒ꯫ ꯃꯛꯀꯥ ꯃꯨꯀꯔꯔꯃꯥꯗ ꯍꯦꯛ ꯆꯪꯁꯤꯜꯂꯛꯄ ꯃꯇꯝꯗ ꯃꯍꯥꯛꯅ ꯑꯕꯗꯨꯜ ꯃꯨꯠꯇꯂꯤꯕꯀꯤ ꯄꯥꯎꯃꯤꯗꯨꯅ ꯃꯛꯀꯥ ꯃꯨꯀꯔꯔꯃꯥ ꯆꯪꯁꯤꯜꯂꯛꯄ ꯃꯇꯝꯗ ꯑꯕꯗꯨꯜ ꯃꯨꯠꯇꯂꯤꯕꯀꯤ ꯄꯥꯎ ꯂꯩꯐꯝꯗꯨ ꯇꯥꯛꯈ꯭ꯔꯦ ꯃꯌꯥꯝꯅ꯫ ꯃꯛꯀꯥꯒꯤ ꯃꯤꯌꯥꯝꯅ ꯑꯕꯗꯨꯜ ꯃꯨꯠꯇꯂꯤꯕꯇ ꯄꯤꯔꯨꯆꯣ ꯑꯗꯨ ꯄꯥꯎꯗꯨ, ꯃꯥꯗꯤ ꯑꯔꯕꯀꯤ ꯃꯛꯀꯥꯒꯤ ꯀꯨꯔꯦꯁꯀꯤ ꯁꯔꯗꯥꯔꯅꯤ, ꯃꯉꯣꯟꯗ ꯑꯣꯏꯅ ꯄꯤꯌꯣ ꯑꯗꯨꯒꯤ ꯄꯥꯎꯗꯨ ꯑꯣꯏꯅ, ꯃꯥ ꯑꯁꯤꯗ ꯂꯩꯕꯅꯦꯅ ꯇꯥꯛꯈ꯭ꯔꯦ꯫ ꯑꯕꯗꯨꯜ ꯃꯨꯠꯇꯂꯤꯕꯀ ꯋꯥꯔꯤ ꯁꯥꯟꯅꯔꯦ꯫ ꯑꯕ꯭ꯔꯍꯥꯒꯤ ꯄꯥꯎꯖꯦꯜ ꯊꯨꯡꯍꯜꯂꯔꯦ ꯄꯩꯒꯥꯝ꯫ ꯏꯕꯅꯦ ꯏꯁꯍꯥꯛꯀꯤ ꯔꯋꯥꯌꯠꯀꯤ ꯃꯇꯨꯡ ꯏꯟꯅ ꯑꯕꯗꯨꯜ ꯃꯨꯇꯂꯤꯕꯅ ꯖꯋꯥꯕ ꯄꯤꯈꯤ, ꯄꯥꯎꯈꯨꯝ ꯀꯔꯤꯅ? ꯑꯩꯈꯣꯏ ꯑꯕ꯭ꯔꯍꯥꯒ ꯖꯪ ꯇꯧꯕ ꯄꯥꯝꯗꯤꯌꯦ꯫ ꯑꯩꯈꯣꯏꯒꯤ ꯏꯅꯥꯛꯇ ꯑꯕ꯭ꯔꯍꯥꯒ ꯂꯥꯟ ꯊꯦꯡꯅꯕ ꯉꯝꯕꯒꯤ ꯄꯥꯡꯒꯜꯁꯨ ꯂꯩꯇꯦ, ꯈꯨꯠꯂꯥꯏꯁꯨ ꯂꯩꯇꯦ ꯑꯩꯈꯣꯏ꯫ ꯁꯤꯅꯤ ꯃꯥꯅ ꯍꯥꯏꯁꯦ꯫ ꯀꯔꯤꯒꯨꯝꯕ ꯁꯨꯝ ꯈꯪꯍꯟꯕ ꯌꯥꯕ ꯋꯥꯐꯝ ꯑꯃꯗꯤ ꯁꯨꯃꯥꯏꯅ ꯈꯪꯍꯟꯒꯦ꯫ ꯑꯕ꯭ꯔꯍꯥꯒꯤ ꯄꯥꯎꯃꯤꯗꯨꯗ ꯍꯥꯏꯔꯤꯕꯅꯤꯀꯣ, ꯑꯕꯗꯨꯜ ꯃꯨꯇꯂꯤꯕꯅ꯫ ꯈꯪꯍꯟꯕ ꯌꯥꯕ ꯑꯃꯗꯤ ꯈꯪꯍꯟꯒꯦ, ꯃꯗꯨꯗꯤ ꯃꯥꯅ ꯊꯨꯒꯥꯏꯕ ꯂꯥꯛꯏꯕ ꯕꯩꯇꯨꯜꯂꯥꯍꯁꯦ, ꯈꯥꯅꯥ ꯀꯥꯕꯥꯁꯦ ꯑꯜꯂꯥꯍꯒꯤ ꯌꯨꯝꯅꯤ꯫ ꯑꯃꯁꯨꯡ ꯃꯍꯥꯛꯀꯤ ꯃꯔꯨꯞ ꯑꯆꯥꯟꯕ ꯈꯂꯤꯜ ꯏꯕ꯭ꯔꯥꯍꯤꯝ ꯑꯂꯩꯍꯤ ꯁꯂꯥꯇꯨ ꯋꯁꯁꯂꯥꯝꯅ ꯁꯥꯔꯝꯕ ꯌꯨꯝꯅꯤ꯫ ꯃꯔꯝ ꯑꯗꯨꯅ ꯃꯍꯥꯛꯀꯤ ꯌꯨꯝꯅꯤ, ꯃꯍꯥꯛꯀꯤ ꯅꯕꯤ ꯑꯆꯥꯟꯕꯒꯤ ꯌꯨꯝꯅꯤ, ꯃꯍꯥꯛꯅ ꯁꯤꯒꯤ ꯍꯦꯐꯥꯖꯠ ꯇꯧꯒꯗꯕꯅꯤ꯫ ꯑꯩꯈꯣꯏꯅ ꯉꯝꯃꯣꯏ꯫ ꯑꯜꯂꯥꯍꯒꯤ ꯌꯨꯝꯗꯤ ꯑꯜꯂꯥꯍꯅ ꯁꯦꯟꯅꯒꯗꯕꯅꯤ, ꯑꯩꯈꯣꯏꯅ ꯉꯝꯃꯣꯏꯕ꯫ ꯑꯜꯂꯥꯍꯗ ꯖꯪ ꯇꯧꯕꯒꯤ ꯏꯔꯥꯗꯥ ꯂꯩꯔꯕꯗꯤ, जो चाहे करे, फिर देखे कि अल्लाह ताला क्या मामला करते हैं। ꯅꯪꯅ ꯏꯔꯥꯗꯥ ꯇꯧꯕ ꯄꯥꯝꯃꯤ ꯑꯜꯂꯥꯍꯒ ꯖꯪ ꯇꯧꯕ, ꯑꯗꯨ ꯑꯣꯏꯔꯒꯗꯤ ꯇꯧꯔꯣ, ꯑꯜꯂꯥꯍꯅ ꯀꯔꯤ ꯃꯨꯑꯥꯃꯤꯂꯥ ꯇꯧꯕꯅꯣ ꯌꯦꯡꯉꯁꯤ꯫ ꯑꯕꯗꯨꯜ ꯃꯨꯇꯂꯤꯕꯇ ꯑꯁꯨꯃꯥꯏꯅ ꯍꯅꯥꯇꯥꯅ ꯑꯕꯗꯨꯜ ꯃꯨꯇꯂꯤꯕꯇ ꯍꯥꯏꯔꯦ꯫ ꯍꯅꯥꯇꯥꯁꯤ ꯑꯕ꯭ꯔꯍꯥꯅ ꯊꯥꯔꯛꯄ ꯄꯥꯎꯃꯤꯗꯨꯅꯤ꯫ ꯑꯗꯨꯅ ꯑꯕꯗꯨꯜ ꯃꯨꯇꯂꯤꯕꯇ ꯍꯥꯏꯔꯦ, "ꯑꯗꯨ ꯑꯣꯏꯔꯗꯤ ꯐꯔꯦ, ꯅꯪ ꯆꯠꯁꯤ ꯂꯥꯛꯑꯣ ꯑꯩꯒ ꯑꯕ꯭ꯔꯍꯥꯒꯤ ꯃꯅꯥꯛꯇ, ꯑꯕ꯭ꯔꯍꯥꯒ ꯋꯥꯔꯤ ꯁꯥꯟꯅꯔꯨꯁꯤ꯫" ꯄꯨꯔꯦ ꯂꯥꯛꯑꯦ, ꯑꯕꯗꯨꯜ ꯃꯨꯇꯂꯤꯕꯁꯨ ꯌꯥꯎꯅ ꯂꯥꯛꯑꯦ ꯑꯕ꯭ꯔꯍꯥꯒꯤ ꯃꯅꯥꯛꯇ꯫ ꯑꯕ꯭ꯔꯍꯥꯅ ꯑꯕꯗꯨꯜ ꯃꯨꯇꯂꯤꯕꯄꯨ ꯎꯕ ꯃꯇꯝꯗꯗꯤ ꯌꯥꯝꯅ ꯏꯖꯠ ꯕꯦꯐꯥꯔꯒ ꯂꯣꯏꯅꯅ ꯐꯝꯐꯝꯗꯒꯤ ꯍꯧꯒꯠꯂꯦ ꯑꯕ꯭ꯔꯍꯥ ꯅꯤꯡꯊꯧꯁꯤꯅ꯫ ꯑꯕ꯭ꯔꯍꯥ ꯕꯥꯗꯁꯥꯅ ꯐꯝꯐꯝꯗꯒꯤ ꯍꯧꯒꯠꯂꯒ ꯑꯕꯗꯨꯜ ꯃꯨꯇꯂꯤꯕꯄꯨ ꯎꯕ ꯃꯇꯝꯗ ꯃꯍꯥꯛꯄꯨ ꯐꯝꯍꯜꯂꯦ, ꯃꯈꯥꯗ ꯐꯝꯃꯦꯕ ꯑꯕ꯭ꯔꯍꯥꯁꯦ꯫ ꯂꯩꯕꯥꯛ ꯃꯈꯥꯗ ꯐꯝꯃꯤ, ꯑꯗꯨꯒ ꯑꯕꯗꯨꯜ ꯃꯨꯇꯂꯤꯕꯀ ꯐꯝꯃꯤꯟꯅꯩꯕ꯫ ꯑꯕꯗꯨꯜ ꯃꯨꯇꯂꯤꯕꯄꯨ ꯑꯕ꯭ꯔꯍꯥꯅ ꯃꯥꯒꯤ ꯃꯅꯥꯛꯇ ꯐꯝꯍꯜꯂꯒ ꯇꯔꯖꯃꯥ ꯇꯧꯅꯤꯡꯉꯥꯏꯒꯤ, ꯑꯩꯈꯣꯏꯒꯤ ꯑꯥꯔꯊ ꯍꯟꯗꯣꯛꯅꯤꯡꯉꯥꯏꯒꯤ ꯃꯤꯗ ꯍꯥꯏ, "ꯑꯕꯗꯨꯜ ꯃꯨꯇꯂꯤꯕꯇ ꯍꯪꯉꯣ꯫" ꯑꯕ꯭ꯔꯍꯥꯅ ꯍꯥꯏꯔꯤꯕ, "ꯑꯕꯗꯨꯜ ꯃꯨꯇꯂꯤꯕꯇ ꯍꯪꯉꯣ, ꯀꯔꯤ ꯋꯥꯈꯜꯂꯣꯟꯗꯅꯣ ꯃꯥꯅ ꯂꯥꯛꯏꯁꯦ, ꯃꯐꯝꯁꯤꯗ ꯑꯩꯒ ꯎꯅꯕ ꯂꯥꯛꯏꯁꯦ ꯀꯔꯤ ꯋꯥꯈꯜꯂꯣꯟꯗꯅꯣ ꯍꯪꯉꯣ" ꯍꯥꯏꯅ, ꯂꯣꯟꯗꯤ ꯐꯥꯎꯅꯗ꯭ꯔꯃꯤꯅ꯫ "ꯀꯔꯤ ꯋꯥꯈꯜꯂꯣꯟꯗ ꯂꯥꯛꯏꯃꯣ ꯍꯪꯉꯣ" ꯍꯥꯏꯅ ꯑꯕꯗꯨꯜ ꯃꯨꯇꯂꯤꯕꯇ ꯍꯪꯍꯟꯕ ꯀꯥꯟꯗ ꯑꯕꯗꯨꯜ ꯃꯨꯇꯂꯤꯕꯅ ꯀꯔꯤ ꯍꯥꯏꯅ ꯍꯥꯏꯔꯦ? "ꯑꯩꯒꯤ ꯖꯔꯨꯔꯠ ꯍꯥꯏꯕꯕꯨ, ꯑꯩꯒꯤ ꯗꯔꯀꯥꯔ ꯍꯥꯏꯕꯕꯨ ꯑꯇꯩ ꯀꯩꯁꯨ ꯊꯣꯏꯗꯣꯛꯄ ꯂꯩꯇꯦ꯫ ꯅꯍꯥꯛꯅ ꯑꯩꯒꯤ ꯎꯠ 200 ꯐꯥꯈꯤꯕꯗꯣ ꯅꯪꯒꯤ ꯂꯁꯀꯔꯅ, ꯑꯗꯨ ꯈꯛꯇ ꯄꯤꯊꯣꯔꯛꯑꯣ꯫" ꯁꯤꯅꯤ ꯑꯕꯗꯨꯜ ꯃꯨꯇꯂꯤꯕꯅ ꯍꯥꯏꯔꯤꯁꯦ꯫ ꯑꯕ꯭ꯔꯍꯥꯅ ꯇꯔꯖꯃꯥ ꯇꯧꯔꯤꯕ ꯃꯤ ꯑꯗꯨꯒꯤ ꯖꯔꯤꯌꯥꯗꯒꯤ ꯑꯕꯗꯨꯜ ꯃꯨꯇꯂꯤꯕꯅ ꯍꯥꯏꯔꯤꯕ ꯋꯥꯐꯝꯁꯤꯡꯗꯨ ꯈꯪꯕ ꯉꯝꯃꯦ꯫ ꯑꯕ꯭ꯔꯍꯥꯅ ꯑꯃꯨꯛꯀ ꯍꯥꯏ, "ꯑꯩꯗꯤ ꯅꯪꯕꯨ ꯑꯍꯥꯟꯕ ꯎꯕ ꯃꯇꯝꯗ, ꯑꯕꯗꯨꯜ ꯃꯨꯇꯂꯤꯕ, ꯅꯪꯕꯨ ꯎꯕ ꯃꯇꯝꯗ ꯅꯪꯒꯤ ꯏꯖꯠ ꯊꯃꯣꯏꯗ ꯌꯥꯝꯅ ꯆꯥꯎꯅ ꯃꯐꯝ ꯀꯜꯂꯒ ꯂꯩꯈꯤꯕꯅꯤ ꯅꯪꯒꯤ ꯏꯖꯠ꯫ ꯀꯤꯇꯨꯗꯤ ꯊꯨꯞꯄꯅꯤ, ꯑꯩꯅ ꯅꯪꯕꯨ ꯏꯖꯠ ꯇꯧꯈꯤꯕꯅꯤ ꯅꯍꯥꯛꯄꯨ ꯎꯕ ꯃꯇꯝꯗ꯫ ꯑꯗꯨꯒ ꯅꯪꯅ ꯉꯥꯡꯊꯣꯛ ꯁꯛꯇꯣꯔꯤꯕ ꯋꯥꯐꯝꯁꯤꯗꯤ ꯅꯪꯗꯤ ꯅꯪꯒꯤ ꯅꯔꯩꯄꯥꯛꯀꯤ ꯈꯟꯗꯦ, ꯅꯪꯒꯤ ꯗꯤꯟ, ꯅꯪꯅ ꯆꯠꯂꯤꯕ ꯗꯤꯟ ꯙꯔꯃꯗꯨꯒꯤ ꯃꯔꯨꯑꯣꯏꯕ ꯃꯟꯗꯤꯔꯅꯤ, ꯏꯕꯥꯗꯠ ꯈꯥꯅꯥꯅꯤ, ꯑꯁꯦꯡꯕ ꯃꯐꯝꯅꯤ ꯑꯩꯅ ꯊꯨꯒꯥꯏꯕ ꯂꯥꯛꯏꯁꯤ꯫ ꯑꯗꯨꯒꯤ ꯃꯔꯝꯗ ꯋꯥꯔꯤ ꯁꯥꯟꯅꯒꯗ꯭ꯔꯥꯅ ꯍꯥꯏꯔꯒ, ꯅꯪꯒꯤ ꯗꯤꯟ ꯑꯣꯏꯔꯤꯕ ꯃꯐꯝꯗꯨ ꯊꯨꯒꯥꯏꯕꯗꯨꯒꯤ ꯀꯩꯁꯨ ꯈꯟꯗꯕꯤꯗ, ꯅꯪꯒꯤ ꯅꯁꯥꯒꯤ ꯃꯥꯟ ꯈꯔꯒꯤ ꯑꯣꯏꯔꯦ ꯑꯩꯉꯣꯟꯗ ꯅꯪꯅ ꯍꯥꯏꯕ ꯂꯥꯛꯏꯁꯤꯗꯤ꯫ ꯑꯩꯗꯤ ꯌꯥꯝ ꯋꯥꯡꯕ ꯃꯤꯔꯥꯏꯅ ꯈꯜꯂꯝꯃꯨꯔꯦ, ꯑꯗꯨꯒ ꯅꯪꯒꯤ ꯋꯥꯍꯩ ꯋꯥꯇꯥ ꯑꯁꯤꯗꯒꯤꯗꯤ ꯑꯩ ꯈꯪꯉꯦ ꯅꯪꯁꯤ ꯀꯔꯝꯕ ꯃꯤꯅꯣ ꯍꯥꯏꯁꯤ꯫ ꯑꯕ꯭ꯔꯥꯍꯥꯅ ꯍꯥꯏꯔꯤꯅꯤ꯫ ꯀꯥꯕꯥ ꯍꯥꯏꯁꯤꯗꯤ जो आपका दीन है, ꯁꯤꯅꯤ ꯍꯥꯏꯔꯤꯁꯤ, ꯅꯪꯒꯤ ꯗꯤꯟꯅꯦꯕ꯫ ꯃꯁꯤꯕꯨ ꯊꯨꯒꯥꯏꯅꯤꯡꯉꯥꯏꯒꯤꯗꯃꯛꯇ ꯑꯩ ꯂꯥꯛꯏꯕꯅꯦ꯫ ꯁꯤꯒꯤ ꯃꯇꯥꯡꯗꯗꯤ ꯋꯥꯔꯤ ꯑꯝꯇꯁꯨ ꯁꯥꯔꯛꯇꯦ, ꯑꯗꯨꯒ ꯅꯪꯅ ꯅꯪꯒꯤ ꯎꯠꯀꯤ ꯋꯥꯔꯤ ꯁꯥꯔꯤꯕ꯫ ꯑꯕꯗꯨꯜ ꯃꯨꯇꯂꯤꯕꯅ ꯀꯔꯤꯅ ꯄꯥꯎꯈꯨꯝ ꯄꯤꯀꯥꯟꯗ, "ꯑꯔꯦ ꯚꯥꯏ, ꯎꯠꯁꯤꯒꯤ ꯃꯄꯨ ꯑꯩꯅꯤꯅꯦ, ꯎꯠꯀꯤ ꯃꯄꯨꯗꯤ ꯑꯩꯅꯤ", ꯁꯤꯅꯤ ꯃꯥꯅ ꯍꯥꯏꯔꯤꯁꯤ꯫ "ꯎꯠꯀꯤ ꯃꯄꯨ ꯑꯩꯅꯤ, ꯑꯩꯗꯤ ꯎꯠꯀꯤ ꯗꯔꯀꯥꯔꯅꯤ ꯑꯩꯉꯣꯟꯗ ꯂꯩꯔꯤꯁꯤꯗꯤ꯫ ꯕꯩꯇꯨꯜꯂꯥꯒꯤ ꯃꯄꯨꯗꯤ ꯑꯩ ꯅꯠꯇꯦ꯫ ꯁꯤꯒꯤ ꯃꯄꯨꯗꯤ ꯑꯆꯧꯕ ꯃꯄꯨꯅꯤ, ꯑꯆꯧꯕ ꯃꯄꯨ꯫ ꯃꯍꯥꯛꯅ ꯃꯍꯥꯛꯀꯤ ꯌꯨꯝꯒꯤ ꯍꯦꯐꯥꯖꯠ ꯇꯧꯕꯒꯤ ꯅꯤꯌꯣꯝ ꯃꯍꯥꯛꯅ ꯈꯪꯉꯤ, ꯃꯍꯥꯛꯅ ꯇꯧꯖꯒꯗꯕꯅꯤ꯫ ꯃꯄꯨ ꯅꯠꯇꯕ ꯄꯣꯠꯇꯨꯒꯤ ꯑꯩꯅ ꯀꯃꯥꯏꯅ ꯁꯦꯟꯅꯔꯨꯅꯤ? ꯑꯩꯗꯤ ꯎꯠꯀꯤ ꯃꯄꯨ ꯑꯣꯏꯕꯒꯤ ꯎꯠ ꯂꯧꯕ ꯂꯥꯛꯄꯅꯤ", ꯁꯤꯅꯤꯅꯦ꯫ ꯑꯕ꯭ꯔꯥꯍꯥꯅ ꯀꯔꯤ ꯍꯥꯏ ꯀꯥꯟꯗ, "तुम्हारा खुदा उसको मेरे हाथ से ना बचा सकेगा।" ꯅꯪꯒꯤ ꯃꯄꯨꯗꯨꯅ ꯑꯩꯒꯤ ꯈꯨꯠꯇꯒꯤ ꯈꯥꯅꯥ ꯀꯥꯕꯥꯕꯨ ꯀꯟꯕ ꯉꯝꯕ꯭ꯔꯥ ꯌꯦꯡꯁꯤ, ꯉꯝꯃꯣꯏ ꯁꯤꯅꯦ ꯁꯤ꯫ ꯑꯕꯗꯨꯜ ꯃꯨꯇꯂꯤꯕꯅ ꯍꯥꯏ, "फिर तुम्हें इख्तियार है, फिर तुम्हें इख्तियार है", ꯑꯕꯗꯨꯜ ꯃꯨꯇꯂꯤꯕꯅ ꯍꯥꯏꯔꯤꯕ꯫ "तुम्हें इख्तियार है, ꯇꯧꯅꯤꯡꯕ ꯇꯧꯔꯣ ꯑꯗꯨꯗꯤ, ꯀꯟꯕ ꯉꯝꯃꯣꯏ ꯍꯥꯏꯔꯗꯤ ꯅꯪꯅ ꯑꯄꯥꯝꯕꯗꯨ ꯇꯧꯔꯣ ꯁꯤꯅꯦ ꯍꯥꯏꯔꯤꯁꯤ꯫ जो चाहो करो ꯁꯤꯅꯦ ꯍꯥꯏꯔꯤꯁꯤ꯫ ꯕꯥꯖ ꯔꯋꯥꯌꯠ ꯈꯔꯗ ꯂꯥꯛꯏ, ꯑꯕꯗꯨꯜ ꯃꯨꯇꯂꯤꯕꯀꯤ ꯀ ꯂꯣꯏꯅ ꯂꯣꯏꯅꯅ ꯀꯨꯔꯦꯁꯀꯤ ꯁꯔꯗꯥꯔ ꯈꯔ ꯑꯃꯁꯨ ꯆꯠꯂꯦꯕ꯫ ꯀꯨꯔꯦꯁꯀꯤ ꯁꯔꯗꯥꯔ ꯈꯔ ꯑꯃꯁꯨ ꯆꯠꯂꯦꯕ꯫ ꯑꯕꯗꯨꯜ ꯃꯨꯇꯂꯤꯕꯀ ꯂꯣꯏꯅ ꯂꯣꯏꯅꯅ ꯆꯠꯃꯤꯟꯅꯔꯤꯕ ꯀꯨꯔꯦꯁꯀꯤ ꯁꯔꯗꯥꯔꯁꯤꯡꯗꯨꯅꯅꯦ, ꯑꯕ꯭ꯔꯍꯥꯗ ꯑꯁꯨꯝꯅ ꯍꯥꯏ, "ꯅꯪ ꯕꯩꯇꯨꯜꯂꯥꯍꯁꯤꯗ ꯈꯨꯠ ꯊꯤꯟꯖꯤꯜꯂꯛꯀꯅꯨ, ꯈꯥꯅꯥ ꯀꯥꯕꯥ ꯊꯨꯒꯥꯏꯒꯦ ꯍꯥꯏꯅ ꯅꯍꯥꯛ ꯈꯟꯒꯅꯨ, ꯅꯪ ꯁꯤꯗꯒꯤ ꯆꯨꯝꯗ꯭ꯔꯤꯡ ꯆꯨꯝꯅ ꯍꯟꯈꯣ꯫ ꯅꯪꯅ ꯀꯔꯤꯒꯨꯝꯕ ꯊꯨꯒꯥꯏꯗꯕꯤꯗ ꯍꯟꯈꯤꯕ ꯇꯥꯔꯗꯤ, ꯑꯔꯕꯀꯤ ꯈꯥꯅꯥ ꯃꯛꯀꯥꯒꯤ ꯇꯤꯍꯥꯃꯥꯒꯤ ꯕꯥꯒ ꯂꯩꯀꯣꯜꯁꯦ, ꯁꯤꯒꯤ ꯇꯪꯈꯥꯏ ꯑꯃꯒꯤ ꯄꯣꯠꯊꯣꯛ ꯅꯪꯉꯣꯟꯗ ꯑꯩꯈꯣꯏ ꯀꯥꯔꯛꯀꯦ, ꯇꯦꯛꯁ ꯀꯥꯔꯛꯀꯦ", ꯑꯕ꯭ꯔꯍꯥꯗ ꯍꯥꯏꯖꯔꯤꯁꯦ꯫ ꯍꯥꯏꯖꯔꯤ꯫ ꯑꯕꯗꯨꯜ ꯃꯨꯇꯂꯤꯕꯇꯤ ꯍꯥꯏꯖꯅꯨ ꯁꯤꯅꯦ ꯍꯥꯏꯔꯤꯁꯦ꯫ ꯑꯕꯗꯨꯜ ꯃꯨꯇꯂꯤꯕꯇꯤ ꯑꯗꯨꯁꯨ ꯄꯤꯔꯣꯏ, ꯁꯨꯛꯄꯤ ꯄꯤꯔꯣꯏ ꯁꯤꯅꯦ ꯍꯥꯏꯔꯤꯁꯦ꯫ ꯑꯗ ꯑꯕꯗꯨꯜ ꯃꯨꯇꯂꯤꯕꯀ ꯂꯥꯛꯃꯤꯟꯅ ꯀꯥꯡꯕꯨꯁꯤꯡꯗꯨꯅ ꯊꯦꯝꯕꯩ ꯋꯥꯅꯦꯕ ꯑꯕ꯭ꯔꯍꯥꯗ꯫ ꯑꯕ꯭ꯔꯍꯥꯅ ꯌꯥꯈꯤꯗꯦ꯫ ꯑꯗꯨ ꯍꯥꯏꯕ ꯀꯥꯟꯗꯅꯦ, ꯌꯥꯗꯦꯕ ꯑꯕ꯭ꯔꯍꯥꯅ꯫ मगर अब्रहा ने उसके मानने से इनकार कर दिया है। ꯑꯕꯗꯨꯜ ꯃꯨꯇꯂꯤꯕꯀꯤ ꯎꯠ ꯑꯕ꯭ꯔꯍꯥꯅ ꯄꯤꯊꯣꯔꯛꯑꯦ ꯍꯧꯖꯤꯛ꯫ ꯑꯕꯗꯨꯜ ꯃꯨꯇꯂꯤꯕ ꯎꯠꯁꯤꯡꯗꯨ ꯍꯣꯏꯔꯒ ꯂꯥꯛꯑꯦ꯫ ꯃꯥꯒ ꯆꯠꯃꯤꯟꯅꯔꯤꯕ ꯁꯥꯊꯤꯁꯤꯡꯗꯨꯒ ꯄꯨꯂꯞ ꯄꯨꯟꯅ ꯂꯥꯛꯃꯤꯟꯅꯔꯦ꯫ ꯃꯌꯨꯝ ꯌꯧꯔꯛꯑꯦ, ꯃꯛꯀꯥ ꯌꯧꯔꯛꯑꯦ꯫ ꯕꯩꯇꯨꯜꯂꯥꯍꯒꯤ ꯊꯣꯡꯖꯤꯟꯁꯤꯡꯗ ꯄꯥꯏꯔ ꯄꯥꯏꯔꯒ ꯗꯨꯋꯥ ꯇꯧꯕ ꯍꯧꯔꯛꯑꯦ ꯀꯨꯔꯦꯁꯀꯤ ꯁꯔꯗꯥꯔ ꯃꯈꯣꯏ, ꯑꯕꯗꯨꯜ ꯃꯨꯇꯂꯤꯕꯀ ꯂꯣꯏꯅꯅ꯫ ꯀꯨꯔꯦꯁꯀꯤ ꯑꯆꯧꯕ ꯖꯃꯥꯠ ꯑꯃ ꯄꯨꯂꯞ ꯄꯨꯟꯁꯤꯜꯂꯒ ꯑꯜꯂꯥꯍꯗ ꯗꯨꯋꯥ ꯇꯧꯕ ꯍꯧꯔꯛꯂꯦ꯫ ꯑꯕ꯭ꯔꯍꯥꯒꯤ ꯀꯜꯂ ꯊꯧꯔꯕ, ꯁꯛꯇꯤ ꯂꯩꯔꯕ, ꯃꯄꯥꯡꯒꯜ ꯃꯊꯧꯅꯥ ꯂꯩꯔꯕ, ꯈꯨꯠꯁꯨ ꯈꯨꯠꯂꯥꯏ ꯋꯥꯠꯇ꯭ꯔꯕ ꯂꯥꯟꯃꯤꯁꯤꯡ ꯑꯁꯤꯒ ꯃꯨꯀꯥꯕꯤꯂꯥ ꯇꯧꯕꯒꯤ ꯑꯩꯈꯣꯏꯉꯣꯟꯗ ꯄꯥꯡꯒꯜ ꯁꯛꯇꯤ ꯂꯩꯇꯦꯅꯦ, ꯍꯦ ꯑꯜꯂꯥꯍ꯫ ꯅꯪꯈꯛꯅ ꯅꯍꯥꯛꯀꯤ ꯌꯨꯝ ꯑꯁꯤꯒꯤ ꯍꯦꯐꯥꯖꯠ ꯇꯧꯕꯤꯌꯨ, ꯏꯟꯇꯤꯖꯥꯝ ꯇꯧꯕꯤꯌꯨ ꯍꯥꯏꯅ ꯏꯜꯍꯥꯖꯥꯔꯤꯒꯤ ꯁꯥꯠꯇ ꯄꯤꯛꯆ ꯅꯣꯟꯖꯔꯒ ꯀꯞ ꯂꯥꯎꯗꯅ ꯗꯨꯋꯥ ꯇꯧꯔꯦ꯫ ꯗꯨꯋꯥ ꯇꯧꯔꯕꯒꯤ ꯃꯇꯨꯡꯗ ꯑꯕꯗꯨꯜ ꯃꯨꯇꯂꯤꯕ ꯑꯃꯗꯤ ꯃꯍꯥꯛꯀ ꯂꯣꯏꯅꯕ ꯀꯥꯡꯕꯨꯁꯤꯡ ꯃꯛꯀꯥ ꯃꯨꯀꯔꯔꯃꯥꯗꯒꯤ ꯊꯣꯛꯑꯒ ꯑꯇꯣꯞꯄ ꯃꯤꯑꯣꯏꯁꯤꯡ ꯄꯨꯔꯒ, ꯃꯛꯀꯥ ꯃꯨꯀꯔꯔꯃꯥꯒꯤ ꯃꯤꯑꯣꯏꯁꯤꯡꯗꯨ ꯄꯨꯔꯒ ꯃꯛꯀꯥꯗꯒꯤ ꯊꯣꯛꯑꯒ ꯑꯇꯣꯞꯄ ꯆꯤꯡ ꯑꯃꯔꯣꯝꯗ ꯂꯩꯈ꯭ꯔꯦ꯫ ꯆꯤꯡ ꯑꯃꯔꯣꯝ ꯆꯠꯈ꯭ꯔꯦꯕ꯫ ꯃꯔꯝꯗꯤ ꯑꯕꯗꯨꯜ ꯃꯨꯇꯂꯤꯕ ꯈꯣꯏ ꯈꯪꯉꯤ, ꯀꯔꯤꯅ ꯈꯥꯅꯥ ꯀꯥꯕꯥꯒꯤ ꯃꯄꯨꯁꯤ ꯑꯜꯂꯥꯍꯅꯤ꯫ ꯑꯜꯂꯥꯍꯅ ꯁꯣꯏꯗꯅ ꯈꯥꯅꯥ ꯀꯥꯕꯥ ꯊꯨꯒꯥꯏꯕ ꯂꯥꯛꯏ ꯃꯤꯁꯤꯡꯁꯦ ꯑꯖꯥꯕ ꯊꯥꯔꯛꯀꯅꯤ꯫ ꯃꯔꯝꯗꯨꯅ ꯃꯐꯝꯁꯤꯗ ꯑꯩꯈꯣꯏ ꯂꯩꯕ ꯌꯥꯗꯦꯅ ꯊꯣꯛꯏꯕꯅꯦꯕ꯫ ꯍꯂꯥꯡꯀꯤ ꯃꯈꯣꯏꯁꯦ ꯕꯨꯠ ꯂꯥꯠꯂꯤꯃꯤꯀꯣ, ꯃꯨꯁ꯭ꯔꯤꯛꯅꯤꯀꯣ꯫ ꯑꯗꯨ ꯑꯣꯏꯇꯥꯔꯒꯁꯨ ꯏꯕ꯭ꯔꯥꯍꯤꯝꯒꯤ ꯗꯤꯟꯁꯤꯕꯨ ꯀꯌꯥꯝ ꯊꯥꯖꯈ꯭ꯔꯕ? ꯈꯥꯅꯥ ꯀꯥꯕꯥꯕꯨ ꯀꯌꯥꯝ ꯏꯖꯠ ꯇꯧꯈ꯭ꯔꯕ, ꯀꯌꯥꯝ ꯊꯥꯖꯈ꯭ꯔꯕ ꯃꯈꯣꯏꯅ? ꯈꯥꯅꯥ ꯀꯥꯕꯥꯒꯤ ꯈꯜꯂꯒ, ꯏꯕ꯭ꯔꯥꯍꯤꯝꯒꯤ ꯃꯤꯜꯂꯠꯇ, ꯏꯕ꯭ꯔꯥꯍꯤꯝꯒꯤ ꯗꯤꯟ ꯑꯁꯤꯒꯤ ꯈꯜꯂꯒ ꯃꯈꯣꯏꯅ ꯏꯕ꯭ꯔꯥꯍꯤꯝꯒꯤ ꯃꯄꯨ ꯑꯜꯂꯥꯍꯗ, ꯈꯥꯅꯥ ꯀꯥꯕꯥꯒꯤ ꯃꯄꯨ ꯑꯜꯂꯥꯍꯗ ꯍꯥꯏꯖꯔꯤꯕꯅꯦ꯫ ꯃꯈꯣꯏ ꯑꯜꯂꯥꯍꯕꯨꯁꯨ ꯌꯥꯏꯌꯦꯕ꯫ ꯇꯧꯕꯇꯕꯨ ꯑꯜꯂꯥꯍ ꯈꯛ ꯂꯥꯠꯂꯣ ꯍꯥꯏꯕ ꯌꯥꯗꯕ ꯋꯥꯅꯦꯕ꯫ ꯃꯥꯟꯅꯕ ꯁꯤꯌꯥꯔ ꯊꯝꯕꯩ ꯋꯥ, ꯁꯔꯤꯛ ꯊꯝꯕꯩ ꯋꯥꯅꯦꯕ ꯃꯈꯣꯏꯅ꯫ ꯑꯗꯨꯒꯤꯅꯦꯕ ꯃꯈꯣꯏ꯫ ꯑꯗꯣ ꯃꯨꯁ꯭ꯔꯤꯛꯁꯤꯡꯗꯨꯅ ꯁꯤ ꯅꯤꯔꯤ ꯗꯨꯋꯥꯁꯦ, ꯕꯨꯠ ꯄ꯭ꯔꯁꯇꯤꯁꯤꯡꯗꯨꯅ ꯅꯤꯔꯤꯁꯦ ꯑꯜꯂꯥꯍꯗ꯫ ꯈꯥꯅꯥ ꯀꯥꯕꯥꯒꯤ ꯌꯨꯝꯕꯤ ꯄꯥꯏꯔꯒ ꯀꯞ ꯂꯥꯎꯅ ꯗꯨꯋꯥ ꯇꯧꯔꯦ꯫ ꯃꯈꯣꯏ ꯊꯣꯛꯈ꯭ꯔꯦ ꯍꯧꯖꯤꯛ꯫ ꯃꯈꯣꯏ ꯍꯧꯖꯤꯛ ꯊꯣꯛꯈ꯭ꯔꯦꯕ꯫ ꯍꯧꯖꯤꯛ ꯊꯣꯛꯈ꯭ꯔꯕꯒꯤ ꯃꯇꯨꯡ ꯑꯕ꯭ꯔꯍꯥꯅ ꯕꯩꯇꯨꯜꯂꯥꯍꯗ ꯂꯥꯟꯗꯥꯅꯕꯒꯤꯗꯃꯛꯇ ꯇꯌꯥꯔ ꯇꯧꯕ ꯍꯧꯔꯦ꯫ ꯃꯍꯥꯛꯅ ꯃꯍꯃꯨꯗ ꯀꯧꯕ ꯅꯖꯥꯁꯤ ꯕꯥꯗꯁꯥꯍꯅ ꯄꯤꯔꯛꯄ ꯁꯥꯃꯨ ꯑꯗꯨꯗ ꯇꯣꯡꯉꯒ ꯃꯥꯡꯗ ꯆꯠꯂꯦ꯫ ꯉꯁꯥꯏ ꯃꯈꯣꯏꯅ ꯂꯥꯟꯗ ꯐꯥꯔꯛꯄ, ꯑꯕ꯭ꯔꯍꯥꯅ ꯂꯥꯟꯗ ꯐꯥꯔꯛꯄ ꯅꯨꯐꯦꯜ ꯏꯕꯅꯦ ꯍꯕꯤꯕ ꯍꯥꯏꯔꯤꯕ ꯅꯨꯄꯥꯗꯣ, ꯀꯕꯤꯂꯥ ꯕꯅꯤ ꯈꯁꯑꯝꯒꯤ ꯑꯃ ꯐꯥꯔꯛꯈꯤꯕꯗꯣ, ꯑꯗꯨ ꯂꯝꯕꯤ ꯇꯥꯛꯍꯟꯅꯤꯡꯉꯥꯏꯒꯤꯗꯃꯛꯇ ꯑꯕ꯭ꯔꯍꯥꯅ ꯇꯣꯡꯉꯤꯕ ꯁꯥꯃꯨꯗꯨꯒꯤ ꯀꯩꯗꯨ ꯄꯥꯏꯔꯒ, ꯈꯨꯔꯁꯤꯗꯨ ꯄꯥꯏꯔꯒ, ꯃꯥꯡ ꯊꯥꯔ ꯊꯥꯔ ꯆꯠꯂꯝꯃꯦꯕ꯫ ꯃꯥꯡ ꯊꯥꯔ ꯊꯥꯔ ꯆꯠꯂꯝꯃꯤ, ꯃꯈꯣꯏ ꯉꯁꯥꯏ ꯐꯥꯕ ꯀꯩꯗꯤꯗꯨꯅ ꯃꯥꯡ ꯊꯥꯔ ꯆꯠꯂꯝꯃꯤ꯫ ꯑꯗꯨꯗꯒꯤꯗꯤ ꯃꯍꯥꯛꯅ, ꯍꯧꯖꯤꯛꯀꯤ ꯅꯨꯐꯥꯏꯜ ꯏꯕꯅꯦ ꯍꯕꯤꯕ ꯍꯥꯏꯔꯤꯁꯤꯅꯅꯦ, ꯑꯕ꯭ꯔꯍꯥꯅ ꯇꯣꯡꯉꯤꯕ ꯁꯥꯃꯨꯗꯨꯒꯤ ꯃꯅꯥꯀꯣꯡꯗ ꯆꯪꯁꯤꯜꯂꯒ ꯇꯨꯃꯤꯟꯅ ꯍꯥꯏꯌꯦꯕ, "ꯅꯪꯅ ꯂꯥꯛꯄ ꯃꯐꯝ ꯑꯗꯣ, ꯑꯦ ꯃꯍꯃꯨꯗ, ꯅꯪꯅ ꯂꯥꯛꯏꯕ ꯃꯐꯝ ꯑꯗꯣ, ꯑꯗꯨꯒꯤ ꯃꯐꯝ ꯑꯗꯨꯗ ꯅꯪ ꯆꯨꯝꯗ꯭ꯔꯤꯡ ꯍꯜꯍꯧꯔꯣ꯫ ꯁꯣꯝꯗ ꯂꯥꯟꯖꯤꯟꯒꯅꯨ, ꯁꯣꯝꯗ ꯂꯥꯟꯖꯤꯟꯒꯅꯨ, ꯁꯍꯤ ꯁꯥꯂꯤꯝꯒꯤ ꯁꯥꯠꯇ ꯅꯪ ꯆꯨꯝꯗ꯭ꯔꯤꯡ ꯍꯜꯍꯧꯔꯣ꯫ ꯃꯔꯝꯗꯤ ꯁꯣꯝꯗ ꯂꯥꯟꯖꯤꯜꯂꯕ ꯇꯥꯔꯗꯤ ꯑꯜꯂꯥꯍꯒꯤ ꯕꯂꯗ, ꯑꯜꯂꯥꯍꯒꯤ ꯅꯤꯡꯊꯤꯔꯕ ꯁꯍꯔ, ꯁꯦꯡꯈ꯭ꯔꯕ ꯁꯍꯔ, ꯏꯖꯠ ꯂꯩꯈ꯭ꯔꯕ ꯁꯍꯔ, ꯍꯔꯥꯝ ꯑꯣꯏꯈ꯭ꯔꯕ ꯃꯐꯝꯅꯤꯅꯦ, ꯁꯤꯗ ꯅꯪ ꯆꯪꯒꯅꯨꯅꯦ" ꯍꯥꯏꯅ ꯑꯜꯂꯥꯍꯒꯤ ꯕꯂꯗ ꯑꯃꯤꯟꯅꯤ, ꯃꯍꯐꯨꯖ ꯁꯍꯔꯅꯤ ꯍꯥꯏꯅ ꯁꯥꯃꯨꯗꯤ ꯃꯅꯥꯀꯣꯡꯗ ꯑꯣꯟꯁꯤꯜꯂꯈꯛ ꯍꯥꯏꯈꯤꯕ ꯃꯇꯝꯗ ꯁꯥꯃꯨꯗꯣ ꯐꯝꯊꯈ꯭ꯔꯦ, ꯆꯠꯂꯣꯕ ꯌꯥꯈꯤꯗ꯭ꯔꯦ꯫ ꯁꯥꯃꯨꯗꯨ ꯐꯝꯊꯈ꯭ꯔꯦ, ꯆꯠꯂꯣꯕ ꯌꯥꯈꯤꯗ꯭ꯔꯦ꯫ ꯁꯥꯃꯨꯕꯨ ꯍꯣꯏꯔꯤꯕ, ꯁꯥꯃꯨꯒꯤ ꯐꯨꯅꯤꯡꯉꯥꯏꯒꯤ ꯍꯣꯏꯅꯤꯡꯉꯥꯏ ꯀꯥꯡꯕꯨꯁꯤꯡꯗꯨꯅꯅꯦ ꯍꯧꯒꯠꯍꯜꯂꯤ, ꯆꯠꯍꯟꯕ ꯄꯥꯝꯃꯤ, ꯍꯧꯒꯠꯍꯜꯂꯒ ꯆꯠꯍꯟꯕ ꯄꯥꯝꯃꯤ, ꯍꯧꯒꯠꯂꯣꯕ ꯌꯥꯗ꯭ꯔꯦ, ꯃꯥꯒꯤ ꯃꯐꯝꯗꯨꯗꯒꯤ ꯂꯦꯡꯈꯤꯗ꯭ꯔꯦ꯫ ꯌꯣꯠꯀꯤ ꯑꯆꯧ ꯑꯆꯧꯕ ꯆꯩꯁꯤꯡꯅ ꯀꯟꯅ ꯀꯟꯅ ꯐꯨꯏ, ꯌꯣꯠꯇꯨꯝꯅ ꯀꯟꯅ ꯀꯟꯅ ꯐꯨꯏ ꯁꯥꯃꯨꯁꯤꯡꯗꯣ ꯍꯧꯒꯠꯅꯕꯅꯦꯅ꯫ ꯑꯗꯨꯁꯨ ꯍꯧꯒꯠꯂꯣꯕ ꯌꯥꯗꯦ ꯁꯥꯃꯨꯗꯨ꯫ ꯃꯅꯥꯇꯣꯟꯗ ꯌꯣꯠꯀꯤ ꯄꯔꯩꯅ ꯊꯤꯟꯖꯤꯜꯂꯤ, ꯑꯗꯨꯒ ꯁꯥꯃꯨꯁꯤꯡꯗꯨ ꯍꯧꯒꯠꯍꯜꯂꯤ, ꯑꯗꯨꯁꯨ ꯍꯧꯒꯠꯂꯣꯕ ꯌꯥꯕꯤꯗꯦ꯫ ꯂꯥꯛꯃꯤꯟꯅꯔꯤꯕ ꯁꯥꯊꯤ ꯃꯈꯣꯏ ꯌꯥꯔꯣꯏꯗꯧꯔꯦ, ꯍꯧꯒꯠꯂꯣꯕ, ꯍꯜꯂꯁꯤ, ꯌꯃꯟꯒꯤ ꯃꯥꯏꯀꯩꯔꯣꯝꯗ ꯍꯜꯂꯁꯤ, ꯑꯩꯈꯣꯏꯒꯤ ꯏꯔꯝꯂꯣꯝꯗ ꯍꯜꯂꯁꯦꯅ ꯍꯜꯍꯟꯒꯅꯦꯅ ꯇꯧꯕ ꯀꯥꯟꯗꯅ ꯑꯃꯨꯛ ꯐꯨꯛ ꯂꯥꯎꯅ ꯍꯧꯒꯠꯂꯛꯄ ꯁꯥꯃꯨꯁꯤ꯫ ꯁꯥꯝꯒꯤ ꯃꯥꯏꯀꯩꯔꯣꯝꯗ ꯑꯃꯨꯛꯀ ꯃꯃꯥꯏ ꯂꯩꯁꯤ, ꯆꯠꯂꯁꯤ, ꯁꯥꯝꯂꯣꯝ ꯆꯠꯁꯦꯅ ꯍꯥꯏꯔꯦꯗꯅ, ꯑꯗꯨꯁꯨ ꯍꯦꯛꯇ ꯌꯥꯕ꯫ ꯁꯣꯝ ꯃꯁꯔꯤꯛꯂꯣꯝꯗ ꯆꯠꯁꯦ ꯍꯥꯏꯔꯦꯗꯅ, ꯍꯦꯛꯇ ꯌꯥꯕ꯫ ꯃꯁꯔꯤꯛꯂꯣꯝ ꯆꯠꯁꯦ ꯍꯦꯛꯇ ꯍꯥꯏꯕ ꯌꯥꯕ꯫ ꯑꯗꯨꯒ ꯀꯥꯕꯥꯔꯣꯝ ꯆꯠꯁꯦ ꯍꯥꯏꯔꯨꯔꯒꯅ ꯍꯦꯛꯇ ꯀꯨꯟꯕ ꯁꯥꯃꯨꯁꯦ꯫ ꯑꯁꯨꯃꯥꯏꯅ ꯏꯟꯅꯗꯅ ꯂꯩꯔꯤꯉꯩ ꯇꯥꯟꯖꯥꯁꯦ, ꯏꯟꯅꯗꯅ ꯂꯩꯔꯤꯉꯩ ꯇꯥꯟꯖꯥꯁꯤꯗ ꯗꯔꯤꯌꯥꯒꯤ ꯃꯥꯏꯀꯩꯔꯣꯝꯗꯒꯤ ꯎꯆꯦꯛꯀꯤ ꯀꯤꯇꯥꯔ ꯍꯥꯏꯗꯤ ꯁꯛ ꯄꯔꯦꯡ ꯄꯔꯦꯡ ꯂꯦꯡꯕ ꯑꯗꯨꯃꯥꯏꯅ ꯎꯆꯦꯛꯀꯤ ꯄꯥꯏꯔꯦ, ꯎꯆꯦꯛꯀꯤ ꯁꯪꯒꯨ ꯁꯪꯒꯨ ꯎꯔꯦ꯫ ꯎꯆꯦꯛꯁꯤꯡ ꯑꯗꯨ ꯃꯈꯣꯏ ꯎꯆꯦꯛ ꯈꯨꯗꯤꯡꯃꯛꯀꯤ ꯎꯆꯦꯛ ꯑꯃꯃꯝꯅ ꯅꯨꯡ ꯑꯍꯨꯝ ꯑꯍꯨꯝ, ꯅꯨꯡ ꯑꯍꯨꯝ ꯑꯍꯨꯝ ꯄꯨꯔꯛꯑꯦꯕ ꯎꯆꯦꯛ ꯈꯨꯗꯤꯡꯃꯛꯅ꯫ ꯆꯅꯥ ꯃꯔꯨꯃꯨꯛ, ꯅꯠꯇ꯭ꯔꯒꯅ ꯃꯁꯨꯔꯒꯤ ꯗꯥꯜ, ꯁꯨꯃꯨꯛ ꯆꯥꯎꯕ, ꯃꯨꯛ ꯍꯋꯥꯏꯃꯨꯛ, ꯃꯨꯁꯣꯔꯤꯃꯨꯛ ꯆꯥꯎꯕ ꯅꯨꯡꯅꯦ ꯃꯣꯏ ꯄꯨꯔꯛꯏꯁꯦ꯫ ꯌꯥꯝ ꯆꯥꯎꯔꯕ ꯅꯨꯡ ꯅꯠꯇꯦꯕ, ꯅꯨꯡꯒꯨꯞꯅꯦꯕ꯫ एक चोंच में और दो पंजों में। ꯑꯃꯅ ꯃꯆꯤꯟꯅ, ꯑꯅꯤ ꯑꯃꯅ, ꯅꯨꯡ ꯑꯅꯤ ꯑꯃꯅ ꯃꯈꯣꯡ ꯈꯨꯖꯥ, ꯃꯈꯣꯡ ꯑꯅꯤꯅ ꯆꯞꯄ ꯆꯞꯄꯒ ꯄꯨꯔꯛꯏ꯫ ꯏꯃꯥꯝ ꯋꯥꯀꯤꯗꯤ ꯔꯍꯃꯇꯨꯜꯂꯥꯍꯤ ꯑꯂꯩꯍꯤꯒꯤ ꯔꯋꯥꯌꯠꯇ ꯎꯆꯦꯛ ꯑꯗꯨ ꯑꯉꯛꯄ ꯃꯈꯜꯒꯤ ꯎꯆꯦꯛꯅꯤ꯫ ꯍꯥꯏꯔꯤꯕ ꯎꯆꯦꯛ ꯑꯁꯤ ꯅꯨꯃꯤꯠ ꯑꯗꯨꯗ ꯂꯥꯛꯄꯗꯨꯗꯒꯤ ꯍꯦꯟꯅ ꯃꯃꯥꯡꯗ ꯑꯃꯨꯛꯐꯥꯎ ꯎꯈꯤꯗ꯭ꯔꯤ꯫ ꯃꯍꯥꯛꯀꯤ ꯆꯥꯎ ꯁꯥꯡꯕꯗꯤ ꯈꯨꯅꯨꯗꯒꯤ ꯈꯖꯤꯛ ꯈꯛꯇꯅꯤ ꯄꯤꯛꯊꯔꯤꯕ꯫ ꯃꯈꯣꯏꯒꯤ ꯈꯨꯖꯥꯁꯤꯡ ꯑꯗꯣ, ꯈꯣꯡꯒꯤ ꯈꯨꯖꯤꯟꯁꯤꯡꯗꯣ ꯉꯥꯡꯉꯤ꯫ ꯄꯟꯖꯥ ꯑꯃꯃꯝꯗ ꯀꯪꯀꯔ ꯑꯃꯃꯝꯅꯦꯕ, ꯃꯆꯤꯟꯗ ꯑꯃꯃꯝ ꯑꯍꯨꯝ ꯑꯍꯨꯝꯅꯦꯕ꯫ ꯄꯥꯏꯔꯒ ꯁꯨꯝ ꯑꯀꯣꯏꯕꯁꯤ ꯂꯥꯛꯑꯦ, ꯁꯨꯝ ꯄꯥꯏꯔꯒ ꯃꯈꯣꯏꯒꯤ ꯃꯄꯥꯁꯤꯗ ꯐꯠ ꯁꯟꯗꯣꯛꯑꯒ ꯂꯩꯈ꯭ꯔꯦ ꯎꯆꯦꯛꯁꯤꯡꯁꯤ꯫ ꯎꯆꯦꯛꯁꯤꯡꯁꯤ ꯃꯈꯣꯏ ꯃꯄꯥꯁꯤꯗ ꯈꯜꯂꯒ ꯂꯩꯈ꯭ꯔꯦꯕ ꯄꯔꯦꯡ ꯁꯥꯅ꯫ ꯑꯗꯨꯒ ꯑꯕ꯭ꯔꯍꯥꯒꯤ ꯂꯥꯟꯃꯤꯁꯤꯡ ꯑꯗꯨꯒꯤ ꯃꯄꯥꯗ ꯄꯨꯔꯥ ꯀꯨꯞꯁꯤꯜꯂꯒ ꯂꯩꯈ꯭ꯔꯦ ꯎꯆꯦꯛꯁꯤꯡꯁꯤꯅ꯫ ꯑꯗꯨꯒ ꯍꯥꯏꯔꯤꯕ ꯅꯨꯡ ꯑꯗꯨ ꯑꯃꯃꯝ ꯈꯛꯇꯪ ꯑꯕ꯭ꯔꯍꯥꯒꯤ ꯂꯥꯟꯃꯤꯁꯤꯡ ꯑꯗꯨꯗ ꯊꯥꯊꯔꯛꯄ ꯃꯇꯝꯗ, ꯍꯧꯖꯤꯛꯀꯤ ꯑꯦꯝ ꯁꯣꯏꯗꯕꯤꯗꯨ ꯀꯔꯤ? ꯅꯣꯡꯃꯩ, ꯁ꯭ꯅꯥꯏꯄꯔ꯫ ꯑꯗꯨꯗꯒꯤ ꯍꯦꯟꯅ ꯆꯨꯝꯕ꯫ ꯊꯥꯊꯔꯛꯄꯁꯤꯗ ꯆꯞ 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 ꯃꯄꯥꯁꯤ ꯆꯥꯟ ꯆꯥꯅ ꯇꯥꯕ꯫ ꯅꯨꯡ ꯃꯆꯥ, ꯀꯨꯞꯈ꯭ꯔꯕ ꯅꯨꯡ ꯃꯆꯥ, ꯆꯅꯥ ꯃꯔꯨꯒꯨꯝꯕ, ꯃꯨꯁꯣꯔꯤꯒꯨꯝꯕ ꯃꯔꯨꯃꯨꯛꯇ ꯆꯥꯎꯕ ꯅꯨꯡꯗꯣ, ꯅꯨꯡꯒꯨꯞꯇꯣ, ꯃꯗꯨꯅ ꯀꯥꯞꯄꯗ ꯔꯤꯚꯣꯜꯚꯔꯅ ꯀꯥꯞꯄꯗꯒꯤ ꯍꯦꯜꯂꯦꯕ꯫ ꯑꯗꯨꯅ ꯐꯥꯎꯕ ꯉꯝꯗꯕ ꯃꯑꯣꯡꯅꯦꯕ ꯅꯨꯡ ꯃꯆꯥꯁꯤꯅ ꯉꯝꯃꯤꯁꯤ꯫ ꯍꯦꯛ ꯇꯥꯈꯤꯕ ꯃꯐꯝꯗꯨꯗ ꯃꯁꯥꯁꯤ ꯀꯣꯛꯇ ꯄꯥꯜꯂꯦ, ꯀꯣꯛꯁꯤ ꯇꯪꯈꯥꯏ ꯍꯦꯛꯇ ꯈꯥꯏꯊꯕꯤ꯫ ꯁꯒꯟꯗ ꯄꯥꯜꯂꯦ, ꯁꯒꯟ ꯍꯦꯛꯇ ꯇꯪꯈꯥꯏ ꯈꯥꯏꯊꯕꯤ꯫ ꯇꯪꯈꯥꯏ ꯇꯪꯈꯥꯏ ꯍꯣꯔꯥꯏꯅ ꯈꯥꯏꯕꯁꯦ ꯑꯁꯨꯃꯥꯏꯅ ꯍꯦꯛꯇ ꯈꯥꯏꯗꯠꯄꯤꯅꯤ꯫ ꯍꯥꯏꯗꯤ ꯍꯛꯆꯥꯡ ꯇꯪꯈꯥꯏ ꯇꯥꯔꯛꯄ ꯅꯠꯇꯦꯀꯣ ꯍꯥꯏꯔꯤꯁꯦ, ꯄꯨꯔꯥ ꯃꯔꯨꯁꯤ ꯍꯧꯖꯤꯛꯐꯥꯎ ꯐꯥꯎꯊꯔꯒ ꯈꯥꯏꯊꯔꯒ ꯆꯠꯈꯤꯕꯅꯦ ꯃꯅꯨꯡ ꯌꯧꯅ ꯃꯔꯨꯁꯤ꯫ ꯍꯥꯏꯔꯤꯕ ꯑꯖꯥꯕ ꯃꯈꯜꯁꯤ ꯎꯕ ꯃꯇꯝꯗ ꯁꯥꯃꯨꯒꯤ ꯂꯥꯟꯃꯤ ꯄꯨꯝꯅꯃꯛꯁꯦ, ꯑꯕ꯭ꯔꯍꯥꯒꯤ ꯂꯥꯟꯃꯤ ꯄꯨꯝꯅꯃꯛꯁꯤ ꯆꯦꯟꯅꯈ꯭ꯔꯦ, ꯃꯥꯏꯀꯩ ꯈꯪꯗꯕ ꯃꯈꯣꯏ꯫ ꯁꯨꯞꯅꯒꯤ ꯁꯥꯃꯨ ꯑꯃꯈꯛ ꯂꯩꯍꯧꯏ, ꯆꯦꯟꯕ ꯉꯝꯗꯗꯅ꯫ ꯀꯥꯡꯀ꯭ꯔꯤ ꯑꯗꯨꯅ ꯅꯨꯡ ꯑꯗꯨꯅ ꯄꯥꯟꯗꯅ ꯆꯦꯟꯕ ꯉꯝꯗꯕ ꯁꯥꯃꯨ ꯑꯃꯈꯛ ꯂꯩ꯫ ꯄꯥꯜꯂꯤꯕ ꯃꯤꯁꯤꯡꯗꯨ ꯈꯨꯗꯛꯀꯤ ꯈꯨꯗꯛꯇ ꯁꯤꯍꯟꯗꯦ, ꯑꯜꯂꯥꯍ ꯇꯕꯥꯔꯛ ꯋꯥ ꯇꯥꯂꯥꯅ ꯁꯤꯍꯟꯗꯦꯕ꯫ ꯃꯥꯏꯀꯩ ꯁꯤꯟꯅ ꯈꯪꯗꯕ ꯃꯈꯣꯏ ꯃꯥꯏ ꯃꯥꯏ ꯀꯣꯏꯆꯦꯟ ꯆꯦꯜꯍꯜꯂꯒ ꯂꯝꯈꯥꯡꯗ ꯑꯗꯨꯝ ꯁꯤꯍꯟꯕ ꯋꯥꯅꯤ꯫ ꯂꯝꯕꯤꯗ ꯁꯤꯍꯟꯕꯩ ꯋꯥꯅꯦꯕ꯫ ꯑꯕ꯭ꯔꯍꯥꯁꯨ ꯑꯜꯂꯥꯍꯅ ꯑꯀꯟꯕ ꯗꯟꯗꯤ ꯄꯤꯕ ꯃꯛꯁꯠꯅꯤ꯫ ꯑꯜꯂꯥꯍꯅ ꯑꯕ꯭ꯔꯍꯥꯗ ꯑꯀꯟꯕ ꯗꯟꯗꯤ ꯄꯤꯕ ꯄꯥꯝꯃꯤ꯫ ꯈꯨꯗꯛꯀꯤ ꯈꯨꯗꯛꯇ ꯍꯦꯛꯇ ꯍꯥꯠꯂꯒ ꯍꯂꯥꯛ ꯑꯣꯏꯍꯟꯕ ꯄꯥꯝꯗꯦ ꯑꯜꯂꯥꯍꯅ꯫ ꯋꯥꯍꯟꯕ, ꯑꯗꯨꯒ ꯃꯥꯕꯨ ꯁꯤꯍꯟꯕ ꯄꯥꯝꯃꯤ꯫ ꯃꯔꯝ ꯑꯗꯨꯅ ꯑꯜꯂꯥꯍꯅ ꯃꯍꯥꯛꯄꯨꯁꯨ ꯈꯨꯗꯛꯇ ꯁꯤꯍꯟꯗꯦ꯫ ꯃꯍꯥꯛꯀꯤ ꯍꯛꯆꯥꯡꯗ ꯅꯨꯡ ꯑꯗꯨꯅ ꯄꯥꯟꯕ ꯃꯇꯝꯗ ꯑꯗꯨꯒꯨꯝꯕ ꯍꯨ ꯄꯣꯏꯖꯟ ꯑꯃ ꯑꯜꯂꯥꯍꯅ ꯊꯥꯖꯤꯟꯈ꯭ꯔꯦ ꯅꯨꯡ ꯑꯗꯨꯗ꯫ ꯀꯃꯥꯏꯅ ꯊꯥꯖꯤꯟꯈ꯭ꯔꯦ ꯍꯥꯏꯕ ꯃꯇꯝꯗ ꯃꯍꯥꯛꯀꯤ ꯖꯣꯔ ꯖꯣꯔꯁꯤꯡꯁꯦ, ꯄꯥꯔꯠ ꯄꯥꯔꯠꯁꯤꯡꯁꯦ ꯃꯁꯥ ꯃꯊꯟ ꯈꯛꯇ ꯄꯠ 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 ꯇꯠꯂꯛꯄ, ꯄꯠ ꯄꯠ ꯇꯠꯄꯒꯤ ꯄꯣꯏꯖꯟ꯫ ꯍꯥꯏꯔꯤꯕ ꯇꯠꯅ ꯇꯠꯄꯒꯤ ꯍꯥꯂꯠꯁꯤꯗ ꯃꯍꯥꯛꯁꯤ ꯇꯠꯅ ꯇꯠꯅꯅꯦ ꯍꯟꯕ ꯍꯧꯔꯦ, ꯌꯃꯟꯗ ꯆꯠꯄ ꯍꯧꯔꯦꯕ꯫ ꯍꯤꯡꯅ ꯍꯤꯡꯅ ꯑꯗꯨꯝ ꯇꯠꯅ ꯇꯠꯅ꯫ ꯃꯥꯒꯤ ꯗꯥꯔꯨꯜ ꯍꯨꯀꯨꯃꯠ, ꯀꯦꯄꯤꯇꯦꯜ, ꯌꯃꯟꯒꯤ ꯁꯅꯥ ꯍꯥꯏꯔꯤꯕꯁꯦ, ꯃꯁꯤꯗ ꯌꯧꯔꯕꯒꯤ ꯃꯇꯨꯡꯗ ꯃꯍꯥꯛꯀꯤ ꯃꯁꯥꯁꯤ ꯃꯆꯦꯠ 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 ꯃꯁꯥꯅ ꯕꯣꯡ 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 ꯀꯤꯟꯊꯔꯛꯑꯦꯕ꯫ ꯕꯣꯡ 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 ꯀꯤꯟꯊꯔꯛꯑꯒ ꯃꯐꯝꯗꯨꯗ ꯃꯍꯥꯛ ꯁꯤꯈ꯭ꯔꯦ꯫ ꯑꯕ꯭ꯔꯍꯥꯒꯤ ꯍꯥꯊꯤ ꯁꯥꯃꯨ ꯃꯍꯃꯨꯗ ꯑꯗꯨ, ꯃꯍꯃꯨꯗ ꯍꯥꯏꯕ ꯁꯥꯃꯨꯗꯨꯒ ꯂꯣꯏꯅꯅ ꯑꯇꯣꯞꯄ ꯁꯥꯃꯨ ꯁꯦꯟꯕ, ꯁꯥꯃꯨꯒꯤ ꯅꯥꯟ ꯈꯣꯔꯆꯤ ꯄꯥꯏꯕ ꯃꯤ ꯑꯅꯤ ꯑꯃꯁꯨ ꯃꯛꯀꯥ ꯃꯨꯀꯔꯔꯃꯥꯗ ꯂꯩꯍꯧꯏ꯫ ꯃꯍꯃꯨꯗ ꯍꯥꯏꯔꯤꯕ ꯁꯥꯃꯨꯗꯨꯅꯦ, ꯑꯗꯨꯒ ꯁꯥꯃꯨ ꯄꯥꯏꯕ ꯃꯤ ꯑꯅꯤ ꯑꯃꯅꯦ ꯂꯩꯍꯧꯋꯦꯕ꯫ ꯃꯈꯣꯏ ꯑꯅꯤꯃꯛꯇꯨ ꯑꯃꯅ ꯃꯃꯤꯠ ꯇꯥꯡꯉꯤ, ꯑꯃꯅ ꯃꯈꯣꯡ ꯆꯠꯄ ꯉꯝꯗ꯭ꯔꯦ꯫ ꯃꯨꯍꯝꯃꯗ ꯏꯕꯅꯦ ꯏꯁꯍꯥꯛꯅ ꯍꯖꯔꯠ ꯑꯥꯏꯁꯥ ꯔꯗꯤꯌꯜꯂꯥꯍꯨ ꯇꯥꯂꯥ ꯑꯟꯍꯥꯗꯒꯤ ꯔꯋꯥꯌꯠ ꯇꯧꯏ, ꯃꯗꯨꯗꯤ ꯃꯍꯥꯛꯅ ꯍꯥꯏ, "ꯑꯩꯅ ꯑꯕ꯭ꯔꯍꯥꯒꯤ ꯂꯥꯟꯃꯤꯗ ꯌꯥꯎꯔꯛꯄ ꯂꯥꯟꯃꯤ ꯑꯅꯤ ꯑꯗꯣ ꯃꯃꯤꯠ ꯇꯥꯡꯅ ꯇꯥꯡꯅ ꯎꯍꯧꯏ ꯃꯛꯀꯥꯗ꯫ ꯑꯃꯅ ꯃꯈꯣꯡ ꯇꯦꯛꯏ, ꯑꯄꯥꯍꯁ ꯑꯣꯏ, ꯑꯃꯅ ꯑꯟꯙꯦ ꯑꯣꯏ꯫" ꯍꯖꯔꯠ ꯁꯤꯗꯤꯀꯥ ꯑꯥꯏꯁꯥ ꯔꯗꯤꯌꯜꯂꯥꯍꯨ ꯇꯥꯂꯥ ꯑꯟꯍꯥꯒꯤ ꯃꯆꯦ ꯑꯁꯃꯥ ꯔꯗꯤꯌꯜꯂꯥꯍꯨ ꯑꯟꯍꯥꯅꯁꯨ ꯍꯥꯏ, "ꯑꯩꯅ ꯃꯈꯣꯡ ꯁꯦꯛꯄ, ꯄꯦꯔꯥꯂꯥꯏꯁꯤꯁ ꯊꯨꯡꯂꯕ ꯅꯤꯄꯥ ꯑꯃꯒ ꯃꯤꯇꯥꯡꯕ ꯅꯤꯄꯥ ꯑꯃꯒ ꯚꯤꯈꯥ ꯅꯤꯕ ꯎꯏ ꯃꯛꯀꯥꯗ꯫ ꯍꯥꯏꯔꯤꯕ ꯅꯤꯄꯥ ꯑꯅꯤ ꯑꯗꯨ ꯑꯜꯂꯥꯍꯒꯤ ꯔꯁꯨꯜ ꯄꯣꯛꯇ꯭ꯔꯤꯉꯩꯗ ꯑꯕ꯭ꯔꯍꯥꯒꯤ ꯂꯥꯟꯃꯤ ꯁꯥꯃꯨꯒꯤ ꯇꯦꯡꯒꯣꯟ ꯑꯖꯥꯕ ꯊꯥꯕꯗ ꯌꯥꯎꯈꯤꯕ ꯅꯤꯄꯥꯅꯤ, ꯁꯣꯛꯈꯤꯕ ꯅꯤꯄꯥꯅꯤ꯫" ꯍꯥꯏꯔꯤꯕ ꯑꯁꯍꯥꯕꯤ ꯐꯤꯜꯒꯤ ꯋꯥꯔꯤ ꯑꯁꯤ ꯁꯤꯒ ꯃꯔꯤ ꯂꯩꯅꯅꯅꯤ ꯑꯜꯂꯥꯍ ꯇꯕꯥꯔꯛ ꯋ ꯇꯥꯂꯥꯅ ꯁꯨꯔꯥꯇꯨꯜ ꯐꯤꯜ ꯑꯁꯤꯗ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯗ ꯈꯤꯇꯥꯕ ꯇꯧꯔꯒ ꯍꯥꯏꯔꯤꯁꯦ, "ألم تر كيف فعل ربك بأصحاب الفيل؟" ꯑꯦ ꯃꯨꯍꯝꯃꯗ, ꯅꯪ ꯎꯗꯕ꯭ꯔꯥ, ꯈꯪꯗꯕ꯭ꯔꯥ? ꯅꯪꯒꯤ ꯃꯄꯨꯅ ꯀꯃꯥꯏꯅ ꯀꯔꯤ ꯕꯗꯂꯥ ꯂꯧꯈꯤ, ꯀꯔꯤ ꯂꯃꯟ ꯈꯨꯝꯈꯤ ꯁꯥꯃꯨꯒꯤ ꯇꯦꯡꯒꯣꯜ ꯋꯥꯂꯥꯁꯤꯡ ꯑꯗꯨꯗ? "ألم يجعل كيدهم في تضليل، ألم يجعل كيدهم في تضليل." ꯃꯈꯣꯏꯒꯤ ꯑꯔꯣꯟꯕ ꯐꯠꯇꯕ ꯃꯅꯨꯡꯒꯤ ꯄ꯭ꯂꯥꯟ ꯃꯌꯥꯝꯁꯤꯡ ꯑꯗꯣ ꯃꯗꯨꯕꯨ ꯑꯜꯂꯥꯍꯅ ꯃꯥꯏ ꯄꯥꯛꯍꯟꯈꯤꯗꯕ ꯅꯠꯇ꯭ꯔꯅꯦ? ꯐꯦꯜ ꯑꯣꯏꯍꯟꯈꯤꯕ ꯅꯠꯇ꯭ꯔꯣ? ꯑꯔꯦꯝꯕ ꯇꯥꯍꯟꯈꯤꯕ ꯅꯠꯇ꯭ꯔꯣꯅ ꯑꯜꯂꯥꯍꯅ ꯍꯥꯏꯔꯤꯁꯦ꯫ ꯍꯥꯏꯔꯤꯕ ꯋꯥꯔꯤ ꯑꯁꯤꯒꯤ ꯃꯔꯤ ꯂꯩꯅꯅꯅꯤ ꯑꯜꯂꯥꯍꯅ ꯁꯨꯔꯥ ꯑꯁꯤ ꯊꯥꯔꯛꯏꯁꯦ꯫